ꯑꯩꯈꯣꯏ ꯃꯥꯁꯦ ꯉꯁꯤꯗꯤ, ꯉꯁꯥꯏꯗꯤ ꯚꯤꯗꯤꯑꯣ ꯅꯝꯕꯁꯦ ꯏꯟꯊꯤ ꯅꯨꯡꯉꯥꯏ ꯌꯥꯗ꯭ꯔꯕ꯫ ꯍꯧꯖꯤꯛ ꯌꯥꯝ ꯒ꯭ꯌꯥꯟ ꯇꯥꯕꯁꯤꯗ ꯑꯩꯅ ꯉꯁꯤ ꯀꯩꯅꯣꯁꯨ, ꯂꯐꯣꯏꯁꯨ ꯏꯆꯥ ꯆꯥꯗ꯭ꯔꯦꯅ ꯑꯩꯈꯣꯏ ꯃꯣꯃꯣ ꯅꯨꯡꯉꯥꯏꯇꯖꯥꯠꯅꯤ, ꯂꯐꯣꯏ ꯏꯟꯕꯤ ꯂꯩ꯫ ꯑꯣ, ꯀꯩꯗꯧꯔꯒꯦ? ꯀꯩꯁꯨ ꯇꯧꯗꯦꯗ, ꯏꯃꯥ꯫ ꯅꯈꯣꯡ ꯑꯃꯗꯣ ꯂꯧꯊꯣꯛꯑꯣ꯫ ꯑꯩ ꯅꯨꯄꯤ ꯊꯤꯔꯕ ꯍꯥꯏꯁꯦ? ꯑꯣ, ꯏꯃꯥ, ꯁꯤ ꯀꯅꯥꯅꯣ? ꯁꯤꯕꯣ? ꯑꯩꯈꯣꯏ ꯃꯣꯃꯣ꯫ ꯑꯣ꯫ ꯀꯣꯂꯦꯖꯀ ꯑꯝꯇ ꯆꯠꯇ꯭ꯔꯦ, ꯂꯥꯏꯔꯤꯛꯇꯨ ꯈꯔ ꯇꯝ ꯇꯝꯕꯅ ꯐꯠꯇ꯭ꯔꯥ? ꯑꯩꯈꯣꯏ ꯃꯥꯅ ꯃꯣꯃꯣꯁꯦ ꯖꯥꯠ ꯖꯥꯠꯅꯤ ꯉꯥꯡꯅꯔꯤꯁꯦ꯫ ꯏꯃꯥ꯫ ꯑꯗꯨꯗ ꯑꯩ ꯀꯌꯥ ꯚꯤꯗꯤꯑꯣ ꯌꯥꯝ ꯅꯝꯅꯤꯡꯉꯛꯄ ꯑꯩꯁꯦ, ꯅꯕꯥꯅꯤꯒꯤ ꯋꯥꯔꯤ ꯒ꯭ꯌꯥꯟ ꯈꯨꯇꯥꯗꯨꯗ꯫ ꯋꯥꯔꯤ ꯁꯥꯟꯅꯔꯣ ꯏꯃꯥ ꯅꯆꯥꯅꯨꯄꯥꯒ꯫ ꯍꯣꯏ, ꯁꯥꯟꯅꯁꯤ ꯂꯥꯛꯑꯣ꯫ ꯑꯗ ꯑꯩ ꯂꯩ, ꯁꯤ ꯂꯩꯔꯦ꯫ ꯍꯥ? ꯑꯩ ꯁꯤ ꯂꯩꯔꯦ꯫ ꯅꯪ ꯂꯩꯌꯦ? ꯃꯥꯅ ꯍꯥꯏꯕꯗꯣ ꯀꯩ ꯍꯥꯏꯕꯅꯣ? ꯀꯩꯁꯨ ꯍꯥꯏꯗꯦꯗ꯫ ꯆꯥꯛ ꯀꯌꯥꯝ ꯂꯥꯝꯒꯦ? ꯑꯩꯕꯨꯔꯣ? ꯆꯥꯛ ꯌꯥꯝ ꯂꯥꯝꯕ ꯅꯠꯇꯦ꯫ ꯑꯗꯣ ꯑꯩꯗꯤ ꯁꯨꯡꯆꯥ ꯆꯥꯗꯦꯕ ꯑꯌꯨꯛꯀꯗꯣ꯫ ꯑꯣ, ꯑꯌꯨꯛꯀꯗꯣ ꯆꯥꯗꯕ꯫ ꯀꯥꯇꯣꯁꯦ, ꯂꯐꯣꯏ ꯑꯃꯒ ꯂꯧꯔꯨꯒꯦꯁꯦ꯫ ꯉꯁꯥꯏ ꯑꯌꯨꯛꯇꯤ ꯑꯃꯠꯇ ꯆꯥꯎ ꯌꯥꯗꯕ, ꯑꯩ ꯀꯞꯅꯤꯡꯕ ꯑꯃ ꯌꯥꯎꯔꯕ꯫ ꯀꯩꯒꯤ? ꯏꯃꯥꯅ ꯀꯩꯝ ꯆꯥꯗ꯭ꯔꯗꯤ ꯅꯌꯥꯡꯒ ꯁꯨꯝ ꯀꯪꯁꯤꯜꯂꯛꯑꯦ꯫ ꯍꯥ? ꯀꯩꯝ ꯆꯥꯎ ꯌꯥꯗꯅ ꯏꯃꯥꯗꯤ꯫ ꯑꯗꯨꯕꯨ ꯆꯥꯅꯤꯡꯗ ꯇꯧꯕꯅꯤ, ꯀꯩꯗꯧꯔꯒꯦ? ꯅꯨꯡꯉꯥꯏꯇꯦꯗꯅ ꯑꯩꯉꯣꯟꯗꯗꯤ꯫ ꯍꯣꯏ, ꯑꯗꯨꯃꯥꯏꯅ ꯇꯧ ꯂꯥꯛꯀꯅꯨ꯫ ꯆꯥꯔꯁꯨ ꯌꯥꯏ, ꯆꯥꯗ꯭ꯔꯁꯨ ꯌꯥꯏ꯫ ꯀꯩꯒꯤ ꯆꯥꯔꯁꯨ ꯀꯩꯗꯧꯕꯩ ꯆꯥꯗ꯭ꯔꯁꯨ ꯌꯥꯏꯅꯣ? ꯆꯥꯗ ꯌꯥꯗꯤꯌꯦ ꯆꯥꯛꯇꯤ꯫ ꯍꯣꯏꯅꯦ, ꯑꯩꯁꯨ ꯇꯧꯔꯤꯅꯤ꯫ ꯃꯤ ꯄꯨꯝꯅꯃꯛꯅꯦ ꯆꯥꯗ ꯌꯥꯗꯕ ꯍꯥꯏꯁꯦ꯫ ꯌꯥꯗꯕꯅꯤ꯫ ꯆꯥꯛꯇꯣ ꯆꯥꯗ꯭ꯔꯗꯤꯅꯦ, ꯍꯛꯆꯥꯡꯗꯣ ꯁꯣꯜꯂꯦꯗꯅ꯫ ꯁꯣꯜꯂꯦ꯫ ꯑꯗꯨꯅꯦ꯫ ꯂꯣꯏꯔꯕ ꯆꯥꯕ? ꯂꯣꯏꯗ꯭ꯔꯤ꯫ ꯀꯥꯇꯣ ꯑꯗꯨꯗꯤ꯫ ꯑꯃꯨꯛ ꯂꯧꯔꯒꯦ, ꯑꯗꯨ ꯆꯥꯔꯝꯃꯨꯀꯣ꯫ ꯋꯥꯔꯤ ꯇꯧꯔꯝꯃꯨꯀꯣ꯫ ꯀꯩ ꯋꯥꯔꯤ ꯁꯥꯟꯅꯁꯦ ꯍꯥꯏꯅꯣ? ꯑꯩ ꯀꯩꯁꯨ ꯁꯥꯟꯅꯅꯤꯡꯉꯥꯏ ꯂꯩꯇꯦ꯫ ꯀꯩꯁꯨ ꯁꯥꯟꯅꯅꯤꯡꯉꯥꯏ ꯂꯩꯇꯤꯌꯦ? ꯑꯗꯣ ꯊꯥꯏꯅꯗꯤ ꯏꯃꯥ ꯆꯦꯡꯁꯦ ꯀꯃꯥꯏꯅ ꯇꯧꯔꯒ ꯑꯣꯏꯍꯜꯂꯛꯀꯦ? ꯀꯩꯅꯣ? ꯆꯦꯡꯁꯦ, ꯐꯧꯗꯒꯤ ꯆꯦꯡꯁꯦ ꯀꯃꯥꯏꯅ ꯑꯣꯏꯔꯛꯀꯦꯕ? ꯐꯧ ꯁꯨꯔꯤꯅꯤ ꯀꯩꯅꯣ꯫ ꯐꯧ ꯁꯨꯔꯤꯕ? ꯀꯩꯗ ꯁꯨꯗꯣꯏꯅꯣ? ꯍꯧꯖꯤꯛꯄꯨꯗꯤ ꯁꯨꯔꯔꯣꯏꯗ꯫ ꯅꯍꯥꯟꯋꯥꯏꯗꯤ ꯀꯩꯗ ꯁꯨꯒꯦ? ꯆꯀ꯭ꯔꯤ ꯇꯛꯑꯦꯗꯅ, ꯑꯗꯒꯤ ꯁꯨꯝꯕꯟꯗ ꯊꯝꯃꯦꯗꯅ, ꯑꯗꯨ ꯈꯨꯠꯅ ꯑꯗꯨꯝ ꯁꯨꯕ꯫ ꯈꯨꯠꯅ? ꯈꯨꯠꯅ ꯍꯥꯏꯗꯤ ꯆꯩ ꯄꯥꯏꯕ꯭ꯔꯣ? ꯍꯥ? ꯆꯩ ꯄꯥꯏꯕ꯭ꯔꯣ? ꯆꯩ꯫ ꯀꯔꯤ ꯄꯥꯏꯔ ꯁꯨꯗꯣꯏꯅꯣꯕ? ꯈꯨꯠꯅ ꯑꯗꯨꯝ ꯁꯨꯗꯣꯏꯅꯤ꯫ ꯈꯨꯠꯇ ꯀꯃꯥꯏꯅ, ꯈꯨꯠꯅ ꯁꯨꯃꯥꯏꯅ ꯇꯥꯛ, ꯇꯥꯛ, ꯇꯥꯛ ꯊꯥꯗꯣꯏꯔꯕ ꯐꯧꯗ? ꯊꯥꯗꯣꯏꯅꯤ꯫ ꯑꯁ! ꯀꯩꯅꯣꯝ ꯄꯥꯏꯗꯥꯏꯅꯦ? ꯁꯨꯛ ꯍꯥꯏꯕ ꯀꯩꯅꯣꯝ ꯍꯥꯏꯗꯥꯏꯅꯦ? ꯍꯣꯏ, ꯁꯨꯛ꯫ ꯑꯗꯨꯅꯦ꯫ ꯑꯗꯨꯝꯕꯅꯤ꯫ ꯑꯗꯨꯅꯦꯕ꯫ ꯑꯗꯨ ꯂꯣꯏꯔꯒ ꯀꯩꯗꯧꯗꯣꯏꯅꯣ? ꯑꯗꯨ ꯂꯣꯏꯔꯒꯅꯦ, ꯆꯀ꯭ꯔꯤ ꯇꯛꯑꯦꯗꯅ, ꯁꯨꯒꯥꯏꯔꯦꯗꯅ, ꯑꯗꯒꯤ ꯃꯊꯪꯗ ꯑꯃꯨꯛ ꯇꯨꯝꯃꯦꯗꯅ꯫ ꯑꯁ, ꯌꯥꯝ ꯀꯣꯛꯅ ꯈꯞꯇ꯭ꯔꯣ? ꯈꯞꯄꯦ꯫ ꯑꯗꯨꯅꯦꯕ꯫ ꯑꯗꯨꯒ ꯆꯦꯡ ꯑꯣꯜꯂꯛꯇꯣꯏꯕ? ꯆꯦꯡ ꯑꯣꯜꯂꯛꯀꯗꯣꯏꯕ꯫ ꯑꯗꯨꯒ ꯊꯣꯡꯕꯗꯤ ꯀꯃꯥꯏꯅ ꯊꯣꯡꯉꯤ? ꯆꯐꯨꯗ ꯍꯥꯞꯆꯜꯂꯦꯗꯅ꯫ ꯀꯩꯅꯣ ꯍꯥꯟꯅ ꯍꯥꯞꯇꯣꯏꯁꯦ ꯆꯐꯨꯗ? ꯆꯐꯨ ꯎꯌꯥꯟꯗ ꯍꯥꯞꯆꯜꯂꯦꯗꯅ꯫ ꯀꯩꯅꯣ ꯀꯃꯥꯏꯅ ꯍꯥꯞꯇꯣꯏꯅꯣꯕ? ꯁꯪꯒꯣꯝ ꯁꯨꯝꯃꯒ꯫ ꯑꯁ꯫ ꯁꯪꯒꯣꯝ ꯁꯨꯝꯃꯒ ꯆꯥꯏꯌꯦ꯫ ꯑꯣ꯫ ꯅꯪꯗꯤ ꯀ꯭ꯂꯥꯁ ꯀꯌꯥ ꯇꯝꯃꯒꯦ? ꯑꯩꯔꯣ ꯀ꯭ꯂꯥꯁ 5꯫ 5? ꯌꯥꯝ ꯇꯝꯗ꯭ꯔꯥ? ꯇꯝꯃꯦ꯫ ꯏꯃꯥꯗꯤ ꯀ꯭ꯂꯥꯁ ꯀꯌꯥꯐꯥꯎ ꯇꯝꯃꯦ? ꯑꯩ ꯑꯝꯇ ꯇꯝꯗꯦꯗ꯫ ꯀꯩꯝ ꯇꯝꯃꯛꯇ꯭ꯔꯣ ꯂꯥꯏꯔꯤꯛ? ꯇꯝꯃꯛꯇꯦ꯫ ꯀꯩꯒꯤ? ꯑꯩꯈꯣꯏ ꯂꯥꯏꯔꯤꯛ ꯇꯝꯍꯟꯗꯕ꯫ ꯂꯥꯏꯔꯤꯛ ꯇꯝꯃꯗꯤ ꯀꯩꯗꯧꯋꯦ ꯍꯥꯏꯅꯣ? ꯈꯪꯗꯦ꯫ ꯅꯣꯏ ꯏꯙꯧꯗꯣ, ꯑꯩ ꯏꯄꯥꯗꯣ, ꯌꯥꯝꯅ ꯂꯥꯏ ꯅꯤꯡꯉꯦꯕ꯫ ꯃꯥꯡꯉꯦ꯫ ꯀꯩꯅꯣꯝ ꯇꯧ ꯌꯥꯗꯦ, ꯃꯥꯡꯉꯦꯁꯦ꯫ ꯑꯣ, ꯌꯥꯝ ꯁꯥꯊꯤꯕ꯫ ꯁꯥꯊꯤ ꯑꯗ ꯑꯩꯁꯨ ꯑꯗꯨꯝ ꯃꯇꯨꯡ ꯏꯟꯅꯔꯦ꯫ ꯑꯗꯨꯝ ꯂꯣꯠꯂꯦ꯫ ꯂꯣꯠꯂꯦ꯫ ꯍꯧꯖꯤꯛꯁꯨ ꯀꯝꯗꯧꯈ꯭ꯔꯅꯣ ꯈꯪꯗꯦ ꯃꯗꯨꯕꯨ꯫ ꯆꯍꯤꯗꯤ ꯃꯥ 100 ꯍꯦꯜꯂꯝꯃꯅꯤ꯫ 100 ꯍꯦꯜꯂꯝꯃꯅꯤꯌꯦ? ꯑꯣ꯫ ꯅꯣꯏ ꯏꯙꯧꯗꯣ꯫ ꯃꯃꯤꯡꯗꯤ ꯀꯩ ꯀꯧꯒꯦ? ꯀꯩꯅꯣꯅꯦ ꯃꯥꯏ ꯃꯃꯤꯡꯗꯨꯕꯣ? ꯅꯤꯡꯁꯤꯡꯉꯧꯅꯦ꯫ ꯀꯩ ꯍꯥꯏꯒꯦ? ꯏꯕꯨꯡ ꯑꯆꯧꯕꯁꯨ ꯍꯥꯏ, ꯃꯥ ꯑꯉꯥꯡ ꯑꯣꯏꯔꯤꯉꯩꯗ꯫ ꯕꯤꯔꯍꯔꯤ ꯍꯥꯏꯕ ꯅꯠꯇ꯭ꯔꯣ? ꯕꯤꯔꯍꯔꯤꯁꯦ ꯀꯅꯥꯅꯣ? ꯍꯣꯏ, ꯍꯣꯏ, ꯕꯤꯔꯍꯔꯤꯅꯤ꯫ ꯅꯪ ꯈꯪꯉꯝꯃꯤꯅꯦ꯫ ꯑꯩ ꯅꯪ ꯈꯪꯗ꯭ꯔꯥ? ꯀꯃꯥꯏ ꯈꯪꯉꯤꯕ? ꯑꯩꯗꯤ ꯈꯪꯗ꯭ꯔꯥ ꯌꯥꯝꯅ? ꯅꯣꯛꯅꯤꯡꯗ꯭ꯔꯥ? ꯀꯃꯥꯏ ꯈꯪꯒꯦ? ꯈꯪꯉꯤꯅꯦ꯫ ꯑꯩ ꯕꯤꯔꯍꯔꯤꯗꯣ ꯀꯥꯎꯊꯣꯛꯎꯔꯕ꯫ ꯅꯪ ꯂꯩꯔꯝꯕꯗ ꯍꯥꯏꯔꯛꯄꯗꯨꯗ꯫ ꯑꯩ ꯏꯄꯥꯗꯣ ꯌꯥꯝ ꯐꯩꯌꯦꯗ ꯐꯕꯗꯤ꯫ ꯈꯔ ꯂꯥꯏꯔꯔꯝꯃꯦ ꯃꯈꯣꯏ ꯏꯃꯨꯡꯗꯣ꯫ ꯑꯗꯨꯅꯅꯦ ꯂꯥꯏꯔꯤꯛ ꯌꯥꯝ ꯇꯝꯍꯧꯗꯕ꯭ꯔꯥ, ꯃꯥꯅ ꯇꯟꯗꯅ ꯇꯝꯍꯧꯗꯕ꯭ꯔꯥ, ꯀꯨꯏꯔꯦꯕ ꯂꯥꯏꯔꯤꯛ ꯇꯝ ꯇꯣꯛꯄ꯫ ꯈꯥꯏꯃꯣꯁꯤꯅ ꯀꯅꯥꯅꯣ? ꯈꯥꯏꯃꯣꯗꯤ ꯑꯩꯈꯣꯏ ꯏꯈꯨꯔꯥꯗꯣ ꯑꯣꯏꯔꯝꯒꯅꯤ꯫ ꯏꯈꯨꯔꯥꯗꯣ? ꯁꯥꯊꯤꯕ꯭ꯔꯣ ꯃꯥꯗꯤ ꯀꯃꯥꯏꯅ ꯇꯧꯋꯦ? ꯃꯥꯗꯤ ꯑꯗꯨꯝ ꯀꯥꯕꯛ ꯀꯥꯕꯛ ꯐꯩ꯫ ꯀꯥꯕꯛ ꯀꯥꯕꯛ ꯐꯩꯌꯦ? ꯂꯥꯏꯔꯤꯛ ꯇꯝꯍꯧꯕ꯫ ꯑꯣ, ꯀꯅꯥꯅꯣ ꯐꯠꯇ꯭ꯔꯤꯁꯦ ꯌꯥꯝꯅ? ꯑꯩꯒꯅꯦ, ꯅꯣꯏ ꯏꯙꯧꯒ꯫ ꯀꯔꯤ ꯇꯧꯋꯤ ꯅꯣꯏꯅꯤꯗꯤ? ꯍꯥ? ꯀꯩꯗꯧꯒꯦꯕ ꯅꯣꯏꯅꯤ ꯐꯠꯇꯗꯤ? ꯏꯃꯥꯒ ꯏꯙꯧꯒꯗꯤ ꯐꯠꯇꯦ ꯀꯩꯒꯤꯅꯣ? ꯀꯔꯤꯝ ꯇꯧꯗꯦꯗ꯫ ꯂꯥꯏꯔꯤꯛ ꯄꯪꯇꯧꯗ ꯇꯧꯏ ꯇꯧꯕꯨꯗꯤ꯫ ꯂꯥꯏꯔꯤꯛ ꯍꯩꯌꯦꯕ꯫ ꯆꯥꯟꯅꯅꯅꯦ, ꯊꯥ ꯑꯃꯒ ꯇꯝꯕ ꯀꯥꯏꯗ ꯇꯧꯗ꯭ꯔꯦ꯫ ꯏꯃꯥ ꯂꯩꯔꯝꯃꯨꯀꯣ꯫ ꯑꯩ ꯂꯐꯣꯏ ꯂꯧꯔꯨꯒꯦ꯫ ꯉꯁꯥꯏ ꯆꯥꯎꯔꯗꯤ ꯌꯥꯝ ꯄꯥ ꯄꯥ ꯁꯣꯏ ꯆꯥꯏ꯫ ꯀꯥꯏ ꯆꯠꯇꯣꯏꯅꯣ? ꯂꯐꯣꯏ ꯂꯧꯔꯨꯒꯦ꯫ ꯂꯐꯣꯏ ꯆꯥꯁꯨ ꯆꯥꯅꯤꯡꯗꯅ꯫ ꯍꯥꯎꯕꯨꯗꯤ ꯍꯥꯎꯋꯦ, ꯆꯥꯅꯤꯡꯕ ꯋꯥꯠꯂꯦ꯫ ꯏꯃꯥ! ꯍꯥꯎ꯫ ꯑꯆꯥꯄꯣꯠ ꯆꯥꯔꯁꯤꯀꯣ꯫ ꯀꯩ ꯑꯆꯥꯄꯣꯠ ꯂꯩꯒꯦ? ꯂꯐꯣꯏ꯫ ꯁꯦ, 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 ꯀꯥꯊꯣ꯫ ꯅꯣꯏ ꯋꯥꯔꯤ ꯂꯤꯔꯛꯑꯣꯅꯦ, ꯉꯁꯥꯏ ꯋꯥꯔꯤꯗꯣ꯫ ꯀꯃꯥꯏ ꯀꯃꯥꯏ ꯇꯧꯋꯦ ꯍꯥꯏꯕꯅꯣ? ꯀꯩꯁꯨ ꯇꯧꯗꯦ, ꯀꯃꯥꯏ ꯂꯤꯗꯣꯏꯅꯣ? ꯋꯥꯔꯤ ꯑꯃ ꯍꯦꯛꯇ ꯂꯤꯔꯛꯑꯣ, ꯑꯃ ꯍꯦꯛꯇ꯫ ꯏꯃꯥꯅ ꯑꯉꯥꯡ ꯑꯣꯏꯔꯤꯉꯩꯒꯤ ꯋꯥꯔꯤ ꯑꯃ ꯂꯤꯔꯛꯑꯣ꯫ ꯑꯣ꯫ ꯂꯩꯀꯥꯏ ꯀꯣꯏꯔꯛꯄ꯭ꯔꯥ? ꯀꯣꯏꯔꯛꯏ꯫ ꯀꯥꯏ ꯀꯥꯏ ꯀꯣꯏꯔꯛꯏ? ꯂꯩꯀꯥꯏ ꯊꯥꯕꯜ ꯆꯣꯡꯕꯒ ꯆꯠꯂꯛꯄ꯭ꯔꯥ? ꯆꯠꯂꯤ꯫ ꯊꯥꯕꯜꯗꯤ ꯀꯌꯥꯝ ꯂꯥꯞꯅ ꯆꯠꯂꯤ? ꯑꯩꯈꯣꯏ ꯃꯅꯥꯛꯇ ꯑꯗꯨꯝ ꯂꯩ꯫ ꯌꯥꯝ ꯅꯛꯑꯦꯕ ꯑꯩꯈꯣꯏꯗꯤ꯫ ꯀꯌꯥꯕꯨ ꯆꯠꯀꯟꯗꯦ꯫ ꯑꯗꯨ ꯊꯥꯕꯜ ꯆꯣꯡꯕꯗꯣ ꯄꯨꯄꯨꯅ ꯆꯩꯗ꯭ꯔꯣ, ꯐꯨꯗ꯭ꯔꯣ? ꯐꯨꯗꯦꯗ, ꯆꯩꯗꯦ꯫ ꯀꯥꯇꯣ꯫ ꯃꯤꯗꯤ ꯍꯔꯥꯎꯔꯤ ꯄꯣꯠꯅꯤ ꯑꯩꯈꯣꯏ ꯆꯠꯂꯒ꯫ ꯍꯔꯥꯎꯔꯤꯔꯥ? ꯍꯔꯥꯎꯔꯤ꯫ ꯑꯣ꯫ ꯊꯥꯕꯜ ꯆꯣꯡꯕꯗꯣ꯫ ꯑꯩꯈꯣꯏ ꯊꯥꯕꯜ ꯆꯣꯡꯕꯗꯣ ꯈꯔ ꯈꯔ ꯆꯠꯂꯦꯕ꯫ ꯃꯤ ꯈꯔꯗꯨꯅ ꯗꯃꯥ ꯆꯠꯄꯗꯤ ꯇꯧꯗꯦꯕ꯫ ꯏꯃꯥꯟꯅꯕꯤ ꯃꯌꯥꯝꯗꯣ ꯑꯗꯨꯅ ꯂꯥꯛꯑꯒ ꯍꯦꯛ ꯆꯠꯃꯤꯟꯅꯕ꯫ ꯑꯩ ꯏꯇꯣꯝꯗ ꯆꯠꯄ ꯇꯟꯗꯅ ꯆꯠꯇꯦ꯫ ꯅꯃꯥꯟꯅꯕꯤꯁꯤꯡꯒꯤ ꯃꯃꯤꯡꯗꯤ ꯈꯪꯉꯤꯕ ꯏꯃꯥꯗꯤ? ꯈꯪꯗ꯭ꯔꯦ, ꯀꯥꯎꯔꯦ꯫ ꯃꯃꯤꯡ ꯈꯔ ꯅꯤꯡꯁꯤꯡꯉꯛꯎꯗꯅ ꯅꯃꯥꯟꯅꯕꯤ ꯈꯔꯒꯤ꯫ ꯍꯥ? ꯅꯃꯥꯟꯅꯕꯤ ꯈꯔ ꯃꯃꯤꯡ ꯅꯤꯡꯁꯤꯡꯉꯛꯑꯣ, ꯃꯃꯤꯡ꯫ ꯀꯥꯎꯔꯕꯅꯤ ꯀꯨꯏꯃꯟꯗꯅ꯫ ꯑꯩꯈꯣꯏꯁꯦ ꯆꯍꯤ 100 ꯃꯌꯥ ꯂꯩꯔꯝꯃꯦ꯫ ꯆꯍꯤ 100 ꯃꯌꯥ ꯁꯨꯔꯕ ꯏꯃꯥꯁꯦ? ꯁꯨꯃꯛꯇꯤ ꯁꯨꯔꯝꯈꯤꯔꯣꯏ, ꯁꯨꯗꯧꯔꯕ꯫ ꯁꯨꯗꯧꯔꯕ? ꯑꯣ꯫ ꯑꯩꯈꯣꯏꯁꯦ ꯆꯍꯤ ꯌꯥꯝꯕ ꯄꯣꯠꯅꯤꯗ꯫ ꯀꯌꯥ ꯁꯨꯔꯒꯦꯕ ꯆꯍꯤꯗꯨꯕꯨ? 100 ꯁꯨꯗꯧꯔꯦꯕ, ꯁꯨꯕꯃꯛꯇꯤ ꯁꯨꯗꯦ꯫ 100 ꯁꯨꯗꯧꯕ ꯆꯍꯤ ꯀꯌꯥꯝ ꯋꯥꯠꯂꯤꯒꯦ? ꯈꯪꯗꯦ, ꯆꯍꯤ 5-10 ꯋꯥꯠꯂꯝꯒꯅꯤ꯫ ꯀꯥꯇꯣ꯫ ꯑꯩꯈꯣꯏ ꯏꯃꯨꯡꯁꯦ ꯈꯔ ꯂꯥꯏꯔꯩꯌꯦꯕ꯫ ꯊꯕꯛ ꯌꯥꯝ ꯀꯟꯅ ꯁꯨꯏ ꯑꯩꯈꯣꯏꯗꯤ꯫ ꯑꯩꯈꯣꯏꯅ ꯁꯨꯔꯒꯅꯦ, ꯅꯣꯏ ꯄꯨꯄꯨꯗꯨꯅꯅꯦ, ꯂꯥꯏꯔꯤꯛ ꯇꯧꯕ ꯍꯥꯏꯅ ꯂꯥꯏꯔꯤꯛ ꯑꯗꯨꯝ ꯇꯝ ꯂꯩ꯫ ꯂꯥꯏꯔꯤꯛ ꯇꯝꯕ ꯍꯥꯏꯗꯤꯅꯦ, ꯃꯤ ꯂꯥꯏꯔꯤꯛ ꯇꯝꯕꯗꯣ꯫ ꯀꯔꯤ ꯊꯕꯛꯅꯣ ꯏꯃꯥꯅ ꯁꯨꯔꯛꯏꯁꯤꯕꯣ? ꯂꯥꯏꯔꯤꯛ ꯇꯧꯕ꯫ ꯂꯥꯏꯔꯤꯛ ꯇꯧꯕ? ꯑꯣ꯫ ꯃꯥꯗꯤ ꯁꯪꯁꯀ꯭ꯔꯤꯠꯀ ꯌꯥꯝ ꯇꯝꯃꯦ꯫ ꯁꯪꯁꯀ꯭ꯔꯤꯠ? ꯑꯥ, ꯁꯪꯁꯀ꯭ꯔꯤꯠ꯫ ꯑꯣ꯫ ꯃꯥꯕꯨꯗꯤ ꯌꯥꯝꯅ ꯑꯩꯈꯣꯏꯁꯤꯅꯦ, ꯆꯩꯗꯦ, ꯐꯨꯗꯦꯕ꯫ ꯊꯕꯛꯇ ꯄꯪꯅꯣꯝ ꯅꯣꯝꯃꯤ ꯃꯥꯗꯤ꯫ ꯁꯨꯕ ꯍꯥꯏꯇꯥꯔꯦ꯫ ꯀꯨꯟꯖꯣ ꯀꯥꯏꯅ ꯌꯥꯝ ꯂꯩꯌꯦ, ꯃꯥꯏ ꯃꯅꯥꯏ ꯑꯣꯏꯕ꯫ ꯃꯅꯥꯏ ꯍꯥꯏꯗꯤ ꯀꯨꯟꯖꯣꯅꯦ, ꯇꯣꯞꯇ ꯂꯩꯕꯅꯦ꯫ ꯀꯨꯟꯖꯣꯅꯦ, ꯑꯗꯒꯤ ꯃꯅꯤꯍꯥꯔ ꯀꯥꯏꯅ ꯌꯥꯝ ꯂꯩꯌꯦ ꯑꯩꯈꯣꯏ ꯑꯗꯥꯏꯗꯣ꯫ ꯃꯅꯣꯍꯔ ꯍꯥꯏꯕ ꯅꯠꯇ꯭ꯔꯣ? ꯍꯥ? ꯃꯅꯣꯍꯔ ꯍꯥꯏꯕ ꯅꯠꯇ꯭ꯔꯣ? ꯃꯥꯅꯦ, ꯃꯥꯅꯦ꯫ ꯑꯗꯨꯗꯤ ꯀꯠꯄꯁꯦ꯫ ꯌꯥꯝ ꯆꯥꯔꯔꯣꯏꯗ ꯏꯕꯦꯝꯃ꯫ ꯍꯣꯏ, ꯍꯣꯏ, ꯍꯣꯏ꯫ ꯈꯤꯇꯪ ꯆꯥꯕ꯫ ꯑꯩꯈꯣꯏ ꯑꯉꯥꯡ ꯑꯣꯏꯔꯤꯉꯩꯗꯅꯦ, ꯐꯤ ꯌꯥꯝ ꯀꯟꯅ ꯁꯥꯏꯌꯦꯕ꯫ ꯕꯦꯛ ꯀꯣꯚꯔꯒꯨꯝꯕ, ꯑꯗꯒꯤ ꯀꯩ ꯀꯩꯅꯣ ꯌꯥꯝ ꯁꯥꯏꯌꯦ꯫ ꯀꯔꯤ ꯀꯔꯤ? ꯑꯗꯨꯒ ꯀꯥꯏꯗ ꯌꯣꯜꯂꯤꯕ? ꯌꯣꯟꯗꯦ꯫ ꯀꯥꯏꯗ ꯆꯠꯂꯤ? ꯌꯣꯟꯕꯨꯗꯤ ꯌꯣꯜꯂꯤ, ꯑꯗꯨꯝ ꯊꯝꯃꯒꯅꯦ, ꯃꯤ ꯂꯧ ꯂꯥꯛꯑꯦꯕ ꯍꯦꯛꯇ꯫ ꯑꯣ꯫ ꯑꯗꯣ ꯑꯗꯨꯝ ꯑꯩꯈꯣꯏ ꯏꯆꯦ ꯑꯍꯨꯝ ꯁꯨꯏꯌꯦ꯫ ꯃꯃꯤꯡꯗꯤ? ꯃꯃꯤꯡ? ꯀꯥꯎꯔꯦ, ꯈꯪꯗ꯭ꯔꯦ, ꯀꯨꯏꯃꯟꯗꯅ꯫ ꯑꯩꯈꯣꯏꯁꯨ ꯍꯧꯖꯤꯛ ꯆꯍꯤ 100 ꯁꯨꯗꯧꯔꯝꯃꯅꯦꯕ꯫ ꯏꯆꯦ ꯖꯥꯅꯨ ꯍꯥꯏꯕ ꯑꯃꯅꯦ, ꯃꯅꯤꯁꯪ ꯍꯥꯏꯕ ꯑꯃꯅꯦ, ꯇꯝꯐꯥꯁꯅꯥ ꯍꯥꯏꯕ ꯑꯃꯅꯦ꯫ ꯊꯕꯛꯇꯤ ꯃꯣꯏꯗꯅ ꯁꯨꯏ, ꯑꯩꯅꯅꯦ, ꯀꯦꯠꯁꯟꯅꯕ ꯍꯥꯏꯇꯥꯔꯦ꯫ ꯌꯥꯝ ꯀꯦꯠꯁꯟꯅꯔꯛꯄ꯭ꯔꯣ? ꯊꯕꯛ ꯁꯨꯗꯕ꯫ ꯊꯕꯛ ꯁꯨꯗꯕ? ꯄꯤꯌꯨ ꯄꯤꯌꯨ ꯄꯪꯍꯥꯏꯗ ꯍꯥꯏꯕ꯫ ꯄꯩꯁꯥ ꯈꯔ ꯂꯧꯔꯦꯗꯅ, ꯆꯠꯅꯤꯡꯕ ꯈꯔ ꯆꯠꯂꯨꯔꯦꯗꯅ, ꯑꯗꯨꯝ ꯍꯦꯛꯇ ꯌꯨꯝꯗ ꯅꯥꯟꯊꯣꯛꯇꯅ ꯂꯩꯕ꯫ ꯍꯧꯖꯤꯛꯇ ꯅꯨꯡꯁꯤꯔꯛꯏ꯫ ꯍꯧꯖꯤꯛꯇ ꯅꯨꯡꯁꯤꯔꯛꯑꯦ? ꯑꯩꯈꯣꯏꯅ ꯉꯥꯎꯈꯤꯕꯗꯣ, ꯑꯗꯨꯏ ꯃꯇꯧꯗꯣ ꯏꯆꯦꯁꯤꯡꯅ ꯂꯣꯏ ꯇꯧꯕꯤꯔꯝꯃꯗꯤ ꯐꯗꯧꯅꯤ ꯈꯜꯂꯛꯄꯅꯤ꯫ ꯌꯥꯝ ꯂꯥꯏꯔꯕꯗꯤ ꯀꯧꯗꯦꯕ ꯑꯩꯈꯣꯏ ꯏꯃꯨꯡꯗꯣ꯫ ꯂꯥꯏꯔꯗꯤ ꯍꯥꯏꯗꯤ ꯌꯥꯗꯦ꯫ ꯑꯩꯈꯣꯏꯅ ꯄꯩꯁꯥ ꯄꯥꯏꯗꯕꯅꯤꯅꯅꯦ, ꯆꯥꯛ ꯏꯟꯖꯥꯡꯒꯁꯦ ꯄꯪꯆꯥꯗ ꯆꯥꯏ꯫ ꯀꯔꯤ ꯀꯔꯤ ꯏꯟꯖꯥꯡꯗꯤ ꯆꯥꯔꯛꯏ? ꯍꯋꯥꯏ ꯊꯣꯡꯕ꯫ ꯑꯗꯒꯤ ꯑꯇꯩꯗꯤ? ꯉꯥ ꯊꯣꯡꯕ꯫ ꯑꯗꯒꯤ ꯀꯩ ꯀꯩꯅꯣ ꯌꯥꯝ ꯆꯥꯏꯗ ꯑꯗꯨꯕꯨꯗꯤ꯫ ꯌꯦꯟ ꯊꯣꯡꯕꯒꯗꯤ ꯆꯥꯔꯛꯇ꯭ꯔꯣ? ꯆꯥꯗꯦ꯫ ꯌꯦꯟꯗꯤ ꯑꯉꯥꯡꯈꯩ ꯇꯣꯉꯥꯟꯅ ꯆꯥꯏ꯫ ꯇꯣꯉꯥꯟꯅ ꯆꯥꯏ ꯑꯉꯥꯡꯈꯩ? ꯌꯦꯟ ꯊꯣꯡꯕꯗꯣ꯫ ꯑꯉꯥꯡꯈꯩꯁꯦ ꯀꯌꯥꯝ ꯑꯉꯥꯡꯅꯣ? ꯂꯩꯁꯥꯕꯤ ꯃꯌꯥꯝꯗꯣ꯫ ꯑꯗ ꯅꯣꯏ ꯏꯙꯧꯗꯤꯅꯦ, ꯆꯥꯃꯤꯟꯅꯕ ꯌꯥꯗꯦꯕ꯫ ꯂꯥꯏ ꯅꯤꯡꯕ ꯌꯥꯝ ꯂꯥꯏ ꯅꯤꯡꯉꯦ꯫ ꯃꯥꯂꯥꯗ ꯆꯠꯇ ꯂꯩ꯫ ꯃꯥꯂꯥ ꯆꯠꯂꯦ? ꯃꯥ ꯃꯥꯂꯥ ꯆꯠꯄꯁꯦ ꯀꯔꯤ ꯁꯣꯜꯂꯤ? ꯍꯥ? ꯃꯂꯥ ꯆꯠꯄꯁꯦ ꯀꯔꯤ ꯁꯣꯜꯂꯤꯅꯣꯕ? ꯂꯥꯏ ꯈꯨꯔꯝꯃꯤꯕ꯫ ꯀꯔꯤ ꯂꯥꯏꯅꯣꯕ ꯈꯣꯏꯔꯝꯃꯤꯗꯣ? ꯀꯅꯥ ꯈꯪꯅꯤ? ꯏꯃꯥ ꯈꯪꯉꯛꯇ꯭ꯔꯣ? ꯈꯪꯕꯨꯗꯤ ꯈꯪꯉꯦ, ꯀꯔꯤꯅꯣꯗꯤ ꯚꯥꯞ ꯇꯥꯗꯕ꯫ ꯌꯦꯔꯨꯝꯗꯤ ꯆꯥꯔꯛꯄ꯭ꯔꯣ? ꯍꯥ? ꯌꯦꯔꯨꯝ? ꯆꯥꯗꯦ꯫ ꯏꯃꯥ ꯌꯦꯔꯨꯝ ꯆꯥꯔꯛꯄ꯭ꯔꯣ? ꯆꯥꯗꯦ꯫ ꯅꯣꯏ ꯏꯙꯧꯗꯤ ꯆꯥꯗꯦꯕ꯫ ꯀꯠꯊꯣꯛꯁꯦ꯫ ꯀꯥꯏꯗ? ꯂꯣꯏꯗꯣꯔꯦ, ꯂꯣꯏꯗꯣꯔꯦ꯫ ꯑꯗꯨꯗꯤ ꯑꯃꯒ ꯍꯥꯞꯄꯤꯒꯦ ꯍꯥꯏꯅ ꯅꯤꯡꯉꯥꯏ ꯇꯧꯔꯛꯇꯣꯔꯕ? ꯀꯌꯥ ꯁꯨꯔꯒꯦ? ꯑꯅꯤ꯫ ꯄꯥꯅ ꯁꯣꯏꯔꯗꯤ ꯆꯥꯏ꯫ ꯑꯣ, ꯌꯥꯔꯦꯗ, ꯀꯩꯗꯧꯔꯒꯦ? ꯍꯣꯔꯦꯟ ꯑꯃꯨꯛ ꯅꯨꯡꯗꯥꯡ ꯐꯔꯛ ꯇꯥꯔꯣꯏꯗ꯭ꯔꯣ? ꯑꯣ, ꯉꯁꯥꯏꯗꯣ ꯆꯥꯃꯁꯅ ꯁꯣꯏꯕꯅꯤꯅ ꯈꯤꯇꯪ ꯊꯥꯗꯛ ꯊꯥꯗꯛ ꯇꯧꯋꯦꯕꯀꯣ꯫ ꯁꯪꯕꯅꯤꯅ ꯑꯗꯨ ꯃꯌꯥꯗ ꯀꯟꯕ꯭ꯔꯥ ꯀꯩꯅꯣꯝ ꯇꯧꯔꯦ꯫ ꯁꯤ ꯌꯥꯝ ꯄꯥ ꯄꯥ ꯁꯣꯏꯕ ꯑꯩꯅ꯫ ꯆꯥꯏ꯫ ꯀꯅꯥ ꯀꯅꯥ ꯂꯩꯒꯦ ꯁꯨꯃꯥꯡꯁꯤꯗ? ꯀꯗꯥꯏ ꯁꯨꯃꯥꯡ? ꯏꯃꯨꯡꯅꯦ ꯏꯃꯥ, ꯏꯃꯥꯏ ꯐꯃꯨꯡꯅꯦ ꯏꯃꯥ ꯂꯩꯁꯦ꯫ ꯑꯣ, ꯁꯨꯃꯥꯡꯗꯤ ꯂꯩꯇꯕ? ꯂꯩ꯫ ꯌꯥꯝ ꯆꯥꯎꯗꯥꯏꯅꯦ? ꯆꯥꯎꯋꯤ, ꯆꯥꯎꯋꯤ꯫ ꯁꯦ, ꯑꯥ ꯀꯠꯊꯣꯛꯁꯦ꯫ ꯅꯣꯏꯅꯅꯦ ꯂꯥꯏꯔꯤꯛꯀ ꯍꯩꯗꯅꯅꯦ, ꯀꯣꯂꯦꯖꯀ ꯆꯠꯂꯒꯅꯦ, ꯇꯣꯂꯣꯞꯀ ꯆꯥꯔꯗꯤ ꯅꯨꯡꯉꯥꯏꯗꯧꯕ꯫ ꯅꯨꯡꯉꯥꯏꯗꯧꯕ ꯑꯗꯨꯅꯤ꯫ ꯑꯗꯨꯒꯨꯝꯕꯗꯤ ꯑꯃꯠꯇ ꯑꯣꯏꯗ꯭ꯔꯦ꯫ ꯀꯣꯂꯦꯖ ꯀꯥꯗ꯭ꯔꯗꯤ ꯊꯕꯛ ꯇꯧꯕꯗꯣ ꯇꯣꯂꯣꯞ ꯆꯥ ꯌꯥꯗ꯭ꯔꯣ? ꯌꯥꯏ꯫ ꯀꯃꯥꯏꯅ ꯇꯧꯕꯗꯣ ꯆꯥꯗꯣꯏꯕ? ꯈꯪꯗꯦꯗ, ꯑꯩꯗꯤ ꯂꯥꯏꯔꯤꯛ ꯇꯝꯃꯛꯇꯦ꯫ ꯇꯝꯃꯛꯇꯤꯌꯦ? ꯇꯝꯕꯨꯗꯤ ꯇꯝꯃꯦꯕ꯫ ꯌꯥꯝ ꯀꯟꯅ ꯇꯝꯗꯕ ꯍꯥꯏꯇꯥꯔꯦ꯫ ꯑꯩꯈꯣꯏ ꯏꯃꯥꯟꯅꯕ ꯑꯇꯩꯁꯨ ꯂꯥꯏꯔꯤꯛꯇꯣ ꯇꯝꯕ ꯂꯣꯏ ꯇꯣꯛꯈ꯭ꯔꯦ꯫ ꯀꯥꯏꯅꯔꯝꯃꯨꯅꯦ ꯆꯍꯤ ꯈꯔ ꯌꯥꯝꯕ꯫ ꯆꯍꯤ ꯌꯥꯝꯕ? ꯀꯠꯊꯣꯛꯁꯦ꯫ ꯌꯥꯝꯕ ꯍꯥꯏꯗꯤ ꯍꯅꯨꯕꯤꯗꯤ ꯅꯠꯇꯦꯗ, ꯈꯔ ꯂꯩꯁꯥꯕꯤ ꯑꯣꯏꯅ ꯇꯧꯋꯦ꯫ ꯑꯗꯨꯝ ꯇꯣꯛꯈ꯭ꯔꯦ ꯃꯣꯏꯁꯨ꯫ ꯊꯕꯛꯇꯤ ꯌꯥꯝ ꯁꯨꯏ, ꯐꯤꯕꯨ ꯁꯥꯕ ꯌꯥꯎ꯫ ꯅꯣꯏ ꯏꯙꯧꯗꯣ ꯉꯥꯒ ꯑꯝ ꯆꯥꯗꯦꯕ꯫ ꯂꯥꯏꯅꯤꯡꯕꯒꯤ꯫ ꯑꯣ꯫ ꯃꯥꯂꯥ ꯆꯠꯇꯅ, ꯅꯥꯝ ꯁꯣꯟꯗꯅ ꯑꯗꯨꯝ ꯂꯩꯕ꯫ ꯏꯃꯥꯗꯤ ꯂꯥꯏ ꯅꯤꯡꯉꯛꯇ꯭ꯔꯣ? ꯑꯩ ꯂꯥꯏ ꯅꯤꯡꯗꯦ꯫ ꯀꯩꯒꯤꯅꯣ? ꯀꯩꯗꯧꯔꯨꯅꯤ ꯑꯩꯈꯣꯏ ꯅꯤꯡꯉꯨꯅ? ꯑꯩꯈꯣꯏ ꯂꯩꯁꯥꯕꯤꯅꯤꯅ꯫ ꯂꯩꯁꯥꯕꯤ ꯑꯣꯏꯔꯁꯨ ꯂꯥꯏ ꯅꯤꯡ ꯌꯥꯗ꯭ꯔꯥ ꯍꯥꯏꯁꯦ, ꯏꯃꯥ? ꯌꯥꯏꯌꯦ, ꯀꯃꯥꯏꯅ ꯅꯤꯡꯗꯣꯏꯅꯣ? ꯀꯩꯒꯤ ꯅꯤꯡꯉꯛꯇ꯭ꯔꯤꯅꯣ ꯏꯃꯥꯁꯤꯕꯣ? ꯍꯥ? ꯂꯥꯏ ꯀꯩꯒꯤ ꯅꯤꯡꯉꯛꯇ꯭ꯔꯤꯅꯣꯕ? ꯂꯥꯏ ꯅꯤꯡꯐꯝ ꯈꯪꯗꯦꯕ, ꯅꯤꯡꯕꯨꯗꯤ ꯅꯤꯡꯉꯦ ꯅꯥꯝ ꯁꯣꯟꯕꯗꯣ꯫ ꯌꯥꯝ ꯀꯟꯅ ꯂꯥꯏ ꯅꯤꯡꯕ ꯍꯥꯏꯗꯤ ꯊꯣꯛꯇ꯭ꯔꯦꯕ꯫ ꯑꯩꯈꯣꯏ ꯏꯃꯥꯟꯅꯕꯤ ꯃꯌꯥꯝ ꯂꯥꯛꯑꯒꯅꯦ, ꯄꯪꯀꯣꯏꯗ ꯀꯣꯏꯕ, ꯄꯪꯆꯠꯇ ꯆꯠꯄ ꯑꯩꯈꯣꯏꯅ ꯇꯧꯔꯤꯗꯣ꯫ ꯏꯃꯥꯕꯨ ꯊꯥꯏꯅ ꯃꯍꯥꯗꯦꯕ ꯅꯤꯡꯉꯦ ꯍꯥꯏꯗꯥꯏꯅꯦ? ꯑꯗꯨꯅ ꯑꯩꯅ ꯂꯥꯏ ꯅꯤꯡꯖꯕ ꯋꯥꯅꯤ꯫ ꯅꯤꯡꯕ ꯅꯠꯇꯦ, ꯂꯥꯏ ꯅꯤꯡꯖꯕ꯫ ꯍꯥꯏꯗꯤ ꯅꯥꯝ ꯁꯣꯜꯂꯒ ꯁꯨꯝ ꯂꯥꯏ ꯈꯨꯔꯨꯝꯕꯗꯣ꯫ ꯑꯗꯨꯃꯥꯏꯅ ꯇꯧꯋꯤ꯫ ꯑꯣꯅꯦ꯫ ꯑꯣ, ꯂꯥꯏ ꯈꯨꯔꯨꯝꯃꯣ꯫ ꯑꯗꯨꯒ ꯑꯗꯨꯝ ꯌꯥꯔꯦ꯫ ꯃꯍꯥꯗꯦꯕꯁꯦ ꯀꯃꯥꯏꯅ ꯈꯨꯔꯨꯝꯗꯣꯏꯅꯣꯕ? ꯀꯩꯅꯣꯅꯦ? ꯃꯍꯥꯗꯦꯕꯒꯤ ꯂꯥꯏꯗꯣ ꯈꯪꯗ꯭ꯔꯣ ꯅꯣꯏ? ꯈꯪꯗꯦ, ꯀꯃꯥꯏꯅ ꯈꯨꯔꯨꯝꯒꯦ? ꯀꯩ ꯍꯥꯏ ꯅꯤꯡꯗꯣꯏꯅꯣꯕ ꯂꯥꯏꯗꯣ? ꯅꯤꯡꯉꯤꯅꯦ꯫ ꯀꯃꯥꯏꯅ ꯅꯤꯡꯗꯣꯏꯅꯣ ꯍꯥꯏꯔꯣ? ꯈꯨꯔꯨꯝꯕꯗꯣ, ꯈꯨꯔꯨꯝꯕ ꯈꯨꯔꯨꯝꯗꯣ ꯀꯃꯥꯏꯅ ꯈꯨꯔꯨꯝꯗꯣꯏꯅꯣ ꯃꯍꯥꯗꯦꯕꯗ? ꯑꯩ ꯃꯍꯥꯗꯦꯕ ꯑꯗꯨꯝ ꯍꯥꯏꯇꯥꯔꯦ꯫ ꯅꯣꯏ ꯃꯈꯥꯗꯤ ꯀꯩ ꯍꯥꯏ, ꯀꯩꯀꯩ ꯅꯤꯗꯣꯏꯅꯣ ꯑꯗꯨꯒ? ꯍꯥ? ꯀꯩꯀꯩ ꯅꯤꯗꯣꯏꯅꯣ ꯃꯍꯥꯗꯦꯕꯗꯒꯤ? ꯂꯣꯏ ꯌꯥꯏ, ꯇꯧꯅꯤꯡ ꯇꯧꯅꯤꯡꯕ꯫ ꯀꯃꯥꯏꯅ ꯅꯤꯗꯣꯏꯅꯣ? ꯅꯤꯒꯗꯧꯕ ꯈꯨꯅꯤꯗꯣ ꯑꯝꯇ ꯍꯥꯏꯔꯛꯎꯅꯦ꯫ ꯍꯥ? ꯃꯍꯥꯗꯦꯕ ꯈꯨꯔꯨꯝꯒꯗꯧꯕ ꯃꯑꯣꯡꯗꯣ ꯑꯝꯇ ꯍꯥꯏꯔꯛꯑꯣ, ꯀꯃꯥꯏꯅ ꯈꯨꯔꯨꯝꯗꯣꯏꯅꯣ? ꯑꯗꯨꯗꯤ ꯈꯪꯗꯦꯗꯅ, ꯀꯨꯏꯔꯕꯅꯤꯅ ꯀꯥꯎꯔꯦ ꯂꯣꯏꯔꯦ꯫ ꯅꯤꯡꯁꯤꯡꯉꯣ꯫ ꯍꯣꯏ, ꯀꯨꯏꯔꯦꯗ ꯑꯩꯅ ꯍꯥꯏꯕ꯫ ꯍꯥ? ꯀꯩ ꯍꯥꯏꯅꯣ? ꯍꯧꯖꯤꯛꯇ ꯇꯤꯚꯤꯗ ꯊꯥꯔꯝꯕꯗꯣ, ꯇꯥꯔꯝꯕ, ꯁꯣꯜꯂꯝꯕꯗꯣ ꯀꯔꯤꯅꯣ? ꯑꯣ, ꯇꯤꯚꯤꯗ ꯁꯣꯜꯂꯝꯕ꯭ꯔꯣ? ꯀꯔꯤꯅꯣ ꯁꯣꯜꯂꯝꯃꯤꯗꯣ? ꯂꯥꯏꯗꯣ꯫ ꯑꯩꯅ ꯅꯤꯡꯅꯤꯡꯕ ꯂꯥꯏꯗꯣ꯫ ꯑꯗꯨ ꯈꯔ ꯈꯔ ꯈꯨꯔꯨꯝꯕꯩ ꯋꯥꯅꯤ꯫ ꯀꯃꯥꯏꯅ ꯈꯨꯔꯨꯝꯗꯣꯏꯅꯣ ꯍꯥꯏꯕꯗꯣ? ꯁꯤꯕ ꯃꯍꯥꯗꯦꯕ ꯍꯥꯏꯒꯦꯔꯥ, ꯂꯥꯏꯅꯤꯡꯊꯧ ꯄꯥꯉꯟꯕ ꯍꯥꯏꯒꯦꯔꯥ, ꯑꯗꯨ ꯍꯥꯏꯔ ꯂꯣꯏꯔꯦ꯫ ꯈꯔ ꯄꯥꯏꯁꯤꯜꯂꯒ꯫ ꯑꯃꯒ ꯍꯥꯞꯈꯤꯁꯤꯔꯣ ꯁꯤꯕꯣ? ꯅꯣꯏ ꯏꯙꯧꯗꯨꯅ ꯂꯥꯏ ꯅꯤꯡꯕꯅ ꯃꯍꯥꯟ ꯅꯥꯝ ꯁꯣꯟꯅ ꯑꯗꯨꯝ ꯂꯩ꯫ ꯑꯩꯈꯣꯏ ꯏꯃꯨꯡꯗ ꯁꯥ ꯉꯥꯒ ꯆꯥꯕꯗꯣ, ꯃꯣꯏ ꯑꯉꯥꯡꯈꯩ ꯂꯩꯗꯅ, ꯑꯩꯈꯣꯏ ꯃꯈꯥ, ꯑꯩꯈꯣꯏꯗꯤ ꯆꯥꯗꯦ꯫ ꯑꯗꯨ ꯊꯣꯡꯉꯒꯅꯦ ꯑꯗꯨꯝ ꯆꯥꯏꯌꯦꯕ꯫ ꯑꯩꯁꯨ ꯆꯥꯗꯦ, ꯏꯆꯦꯈꯩ ꯑꯃꯠꯇ ꯆꯥꯗꯦ꯫ ꯅꯣꯏ ꯏꯙꯧꯅ ꯃꯅꯝ ꯇꯥꯕ ꯌꯥꯔꯣꯏ꯫ ꯒꯧꯔ ꯍꯔꯤ ꯍꯥꯏꯕ꯫ ꯕꯤꯔ ꯍꯔꯤ ꯍꯥꯏꯕ ꯑꯩꯈꯣꯏ ꯕꯤꯔ ꯍꯔꯤ ꯍꯥꯏꯕ? ꯕꯤꯔ ꯍꯔꯤ ꯍꯥꯏꯕ? ꯑꯣ꯫ ꯃꯃꯤꯡꯗꯣ ꯀꯧꯕ꯫ ꯌꯥꯝ ꯁꯥꯊꯤꯔꯛꯄ꯭ꯔꯣ? ꯍꯥ? ꯌꯥꯝ ꯁꯥꯊꯤꯕ꯭ꯔꯕ? ꯀꯔꯤ? ꯌꯥꯝꯅ ꯁꯥꯊꯤꯕ꯭ꯔꯣ? ꯁꯥꯊꯤꯗꯦ꯫ ꯃꯤꯅ ꯍꯥꯏꯔꯤꯈꯩ ꯑꯗꯨꯝ ꯌꯥꯏ ꯃꯥꯗꯤ꯫ ꯃꯤꯅ ꯍꯥꯏꯕ ꯑꯗꯨꯝ ꯌꯥꯏꯌꯦ? ꯌꯥꯕ ꯍꯥꯏꯗꯤ ꯑꯩꯈꯣꯏꯗꯁꯨ ꯆꯩꯗꯦꯕ꯫ ꯐꯨꯅ ꯆꯩꯕ ꯇꯧꯕꯗꯣ꯫ ꯍꯥ? ꯀꯩꯅꯣ ꯍꯥꯏꯁꯤꯕꯨ? ꯏꯙꯧꯗꯣ ꯀꯨꯊꯤ ꯌꯦꯡꯕ꯭ꯔꯕ? ꯑꯪ, ꯌꯦꯡꯉꯤ꯫ ꯀꯨꯊꯤ ꯌꯦꯡꯉꯦ? ꯑꯩꯈꯣꯏ ꯇꯥꯇꯣꯟꯒꯤ ꯀꯨꯊꯤꯁꯦ ꯏꯙꯧꯅ ꯌꯦꯡꯕꯅꯦ ꯍꯥꯏꯕ꯫ ꯑꯣ, ꯃꯥꯅꯗꯤ ꯂꯩꯔꯤꯕ? ꯑꯣ, ꯅꯣꯏ ꯇꯥꯗꯣꯟꯒꯤꯗꯣ ꯄꯨꯄꯨꯅ ꯏꯙꯧꯅ ꯌꯣꯜꯂꯤ꯫ ꯌꯣꯟꯕ ꯑꯣꯏꯔꯝꯃꯣꯏ꯫ ꯍꯥ? ꯀꯨꯏꯔꯦꯗ, ꯑꯗꯣ ꯑꯩꯈꯣꯏꯗꯣ ꯎꯅꯗꯕ꯫ ꯆꯍꯤꯁꯦ ꯐꯅ ꯌꯥꯝꯃꯝꯃꯅꯤ꯫ ꯉꯥ ꯆꯥꯛ ꯆꯥꯗꯦꯗꯣ, ꯃꯥ ꯇꯧꯏꯕ꯫ ꯑꯗꯨꯝ ꯂꯥꯏꯗ ꯃꯥꯂꯥꯗ ꯄꯪꯄꯥꯏꯗ ꯄꯥꯏ꯫ ꯃꯥꯂꯥ ꯁꯣꯜꯂꯒꯅꯦ, ꯑꯗꯨꯝ ꯂꯩꯕ꯫ ꯏꯃꯥ! ꯍꯥ? ꯃꯍꯥꯗꯦꯕ ꯀꯃꯥꯏ ꯁꯣꯟꯒꯦ? ꯃꯍꯥꯗꯦꯕ? ꯑꯧ꯫ ꯃꯍꯥꯗꯦꯕꯗꯤ ꯁꯣꯟꯗꯦꯗ꯫ ꯑꯣꯝ ꯅꯃ ꯁꯤꯕꯥꯏꯅ ꯃꯔꯛ ꯃꯔꯛꯇ꯫ ꯃꯥꯂꯥ ꯅꯃꯥꯗꯨ ꯄꯥꯏꯔꯦꯗꯅ, ꯑꯗꯨꯒ ꯃꯇꯣꯟꯗ ꯃꯆꯤꯟꯕꯨꯗꯤ ꯉꯥꯡꯗꯦꯕ꯫ ꯑꯗꯨꯝ ꯄꯪꯁꯣꯟꯗ ꯁꯣꯜꯂꯒ ꯂꯩ꯫ ꯑꯗꯣ ꯃꯣꯏꯗꯤ ꯂꯥꯏ ꯌꯥꯝ ꯈꯪꯗꯦꯗ, ꯃꯇꯝ ꯀꯨꯏꯔꯦ ꯆꯠꯈ꯭ꯔꯕ ꯈꯪꯗꯦ꯫ ꯏꯃꯥ! ꯍꯥꯎ? ꯑꯝꯇ ꯁꯣꯜꯂꯛꯑꯣ, ꯑꯣꯝ ꯅꯃ ꯁꯤꯕꯥꯏꯅ꯫ ꯑꯣꯝ ꯅꯃ ꯁꯤꯕ, ꯑꯣꯝ ꯅꯃ ꯁꯤꯕ, ꯑꯣꯝ ꯅꯃ ꯁꯤꯕ, ꯑꯣꯝ ꯅꯃ ꯁꯤꯕ ꯇꯧꯔꯤꯕ꯫ ꯅꯪꯗꯤ ꯑꯗꯨꯝ ꯈꯪꯍꯧꯗꯕ꯭ꯔꯣ? ꯑꯩꯈꯣꯏꯗ ꯅꯣꯏ ꯏꯙꯧ ꯈꯪꯕ ꯍꯥꯏꯕꯨꯅꯦ, ꯑꯩꯈꯣꯏ ꯏꯆꯦ ꯑꯅꯤ ꯂꯩꯗꯣ, ꯖꯥꯅꯀꯤ ꯍꯥꯏꯕ ꯑꯃꯅꯦ, ꯃꯅꯤꯁꯪ ꯍꯥꯏꯕ ꯑꯃꯅꯦ ꯂꯩꯌꯦꯕ ꯏꯆꯦ ꯑꯅꯤꯗ꯫ ꯃꯣꯏꯗꯤ ꯊꯕꯛ ꯌꯥꯝ ꯐꯩ, ꯊꯕꯛꯀ ꯌꯥꯝ ꯁꯨꯏ, ꯀꯣꯟꯒ ꯌꯥꯝ ꯁꯥꯏꯌꯦꯕ꯫ ꯑꯩꯈꯣꯏꯒꯤꯅꯅꯦ, ꯂꯥꯏꯔꯤꯛꯄꯨꯗꯤ ꯇꯧꯔꯦꯕꯨꯅꯦ, ꯌꯥꯝ ꯋꯥꯗꯨꯅ ꯇꯧꯗꯦꯕ꯫ ꯀꯩꯗꯧꯔꯒꯦ, ꯏꯃꯥ? ꯑꯩꯈꯣꯏ ꯏꯆꯦꯁꯤꯡꯗꯣ꯫ ꯏꯆꯦꯁꯤꯡꯗꯣ ꯀꯩꯗꯧꯔꯕ? ꯂꯥꯏꯔꯤꯛ ꯇꯧꯋꯦꯕ꯫ ꯑꯩꯗꯤ ꯇꯧꯗꯦꯕ꯫ ꯇꯧꯗꯕ ꯍꯥꯏꯗꯤ ꯊꯕꯛ ꯁꯨꯗꯕ꯫ ꯑꯩꯈꯣꯏꯅ ꯈꯔ ꯑꯉꯥꯡ ꯑꯣꯏꯔꯤꯉꯩꯅꯦ꯫ ꯈꯔ ꯈꯔꯗꯤ ꯀꯣꯏꯕ ꯆꯠꯂꯦ꯫ ꯀꯣꯏꯕꯗꯤ ꯀꯗꯥꯏ ꯀꯗꯥꯏꯗꯒ ꯆꯠꯂꯦ? ꯏꯃꯥꯟꯅꯕꯤ ꯂꯥꯛꯑꯒ꯫ ꯅꯃꯥꯟꯅꯕꯤ ꯂꯥꯛꯑꯒ? ꯅꯃꯥꯟꯅꯕꯤꯗꯤ ꯀꯥꯏ ꯀꯥꯏ ꯂꯩꯅꯣ? ꯑꯩꯈꯣꯏ ꯑꯗꯥꯏꯗ ꯑꯗꯨꯝ ꯂꯩ꯫ ꯅꯣꯏꯗ ꯑꯗꯨꯝ ꯂꯩꯌꯦ? ꯂꯝꯈꯥꯏ ꯕꯥꯃꯣꯟ ꯃꯥꯟꯇꯣꯞꯇꯒꯤ꯫ ꯑꯥꯒꯗ? ꯕꯥꯃꯣꯟ ꯃꯥꯟꯇꯣꯞꯇꯣ ꯌꯥꯝ ꯆꯥꯎꯋꯦꯕ꯫ ꯃꯃꯤꯡꯒꯗꯤ ꯈꯪꯉꯤꯕꯣ, ꯃꯥꯏ ꯃꯃꯥꯟꯅꯕꯤ ꯃꯌꯥꯝ ꯃꯃꯤꯡꯗꯨꯕꯣ? ꯖꯥꯅꯀꯤ꯫ ꯃꯨꯅꯤꯟꯗ꯭ꯔꯣ꯫ ꯑꯗꯨ ꯁꯨꯕꯗꯅꯤ꯫ ꯑꯗꯨꯃꯥꯏꯅ ꯀꯧꯋꯦ꯫ ꯑꯗꯨꯃꯥꯏꯅ ꯀꯧꯋꯦ? ꯑꯩꯗꯤꯅꯦ, ꯉꯥꯎꯁꯟꯅ ꯍꯦꯛꯇ ꯂꯩꯊꯣꯛꯏ꯫ ꯉꯥꯎꯁꯟꯅꯔꯛꯄ? ꯊꯕꯛ ꯇꯧꯕ, ꯊꯕꯛ ꯁꯨꯕ ꯇꯟꯕ꯫ ꯊꯕꯛ ꯁꯨꯕ ꯇꯟꯕ? ꯑꯗꯨ ꯐꯨꯗ꯭ꯔꯣ ꯑꯗꯨꯗꯤ? ꯁꯨꯏ꯫ ꯐꯨꯗ꯭ꯔꯕ? ꯁꯨꯏꯌꯦ, ꯐꯨꯗꯦ꯫ ꯊꯕꯛ ꯌꯥꯝ ꯀꯟꯅ ꯁꯨꯔꯤ ꯄꯣꯠꯅꯤ꯫ ꯊꯕꯛ ꯁꯨꯔꯛꯇꯦ ꯍꯥꯏꯗꯥꯏꯅꯦ ꯏꯃꯥꯕꯣ? ꯁꯨꯝ ꯍꯥꯏꯖꯟꯕꯩ ꯋꯥ꯫ ꯍꯥꯏꯖꯜꯂꯤꯔꯣ? ꯀꯩ ꯀꯩ ꯊꯕꯛꯇꯤ ꯁꯨꯔꯛꯏ ꯏꯃꯥꯗꯤ? ꯀꯣꯟ ꯁꯥꯕ, ꯑꯗꯩ ꯐꯤꯔꯣꯟ ꯐꯅꯦꯛ ꯅꯨꯡꯂꯦꯛ ꯁꯥꯕ꯫ ꯏꯆꯦꯅ ꯑꯗꯨꯝ ꯇꯧꯕꯤꯕ꯫ ꯏꯆꯦꯅ? ꯏꯆꯦ ꯑꯅꯤ ꯑꯍꯨꯝ ꯁꯨꯏ꯫ ꯃꯃꯤꯡꯒꯗꯤ ꯈꯪꯉꯤꯕꯣ? ꯍꯥ? ꯏꯃꯥꯒꯤ ꯏꯆꯦꯁꯤꯡꯗꯣ ꯃꯃꯤꯡꯒꯗꯤ ꯈꯪꯉꯤꯕꯣ? ꯈꯪꯉꯤ꯫ ꯍꯥꯏꯔꯛꯎꯅꯦ꯫ ꯖꯥꯅꯀꯤ ꯍꯥꯏꯕ ꯑꯃ, ꯑꯗꯩ ꯃꯅꯤꯁꯪ ꯍꯥꯏꯕ ꯑꯃ꯫ ꯃꯅꯤꯁꯪꯅ ꯏꯆꯦ ꯑꯍꯟ꯫ ꯖꯥꯅꯀꯤꯗꯨꯅ ꯌꯥꯏꯃ꯫ ꯌꯥꯝ ꯌꯥꯝꯃꯤ ꯏꯆꯦꯗꯣ꯫ ꯃꯦꯝꯇꯣꯟ ꯍꯥꯏꯗꯤ ꯀꯅꯥꯅꯣ? ꯃꯦꯝꯇꯣꯟ꯫ ꯃꯦꯝꯇꯣꯟꯗꯣ ꯀꯥꯎꯔꯦ꯫ ꯃꯦꯝꯗꯣꯟ꯫ ꯃꯦꯝꯗꯣꯟ꯫ ꯑꯉꯥꯡ ꯑꯣꯏꯔꯤꯉꯩꯒꯤꯅꯦꯕ꯫ ꯏꯃꯥꯒꯤ ꯏꯆꯟꯅꯨꯄꯤ ꯅꯠꯇ꯭ꯔꯣ? ꯏꯅꯥꯎꯅꯨꯄꯤ꯫ ꯃꯥꯅꯦ꯫ ꯏꯆꯦ ꯍꯣꯏ ꯑꯣꯏꯔꯝꯗꯥꯏ ꯃꯗꯣ꯫ ꯑꯩꯅꯗꯤ ꯍꯜꯂꯝꯗꯧ ꯃꯥꯟꯗꯦꯕ꯫ ꯈꯪꯗꯦꯗ, ꯊꯕꯛ ꯌꯥꯝ ꯀꯜꯂꯤꯗ ꯑꯩꯈꯣꯏ ꯏꯃꯨꯡꯗꯤ꯫ ꯈꯔ ꯄꯩꯁꯥ ꯊꯣꯛꯇꯕꯅꯤꯅꯕ꯫ ꯑꯩꯈꯣꯏꯅ ꯈꯔ ꯇꯥꯏꯅꯔꯦ꯫ ꯀꯔꯤ ꯀꯔꯤ ꯊꯕꯛꯅꯣ ꯏꯃꯥꯅ ꯁꯨꯔꯛꯏꯁꯤꯕꯣ? ꯐꯤ ꯌꯣꯟꯅꯕ ꯁꯥꯕ, ꯑꯗꯒꯤ ꯌꯨꯝꯗꯒꯤꯁꯨ ꯁꯥꯕ꯫ ꯌꯨꯝꯗꯩꯁꯨ ꯐꯤꯔꯣꯟ ꯁꯦꯠꯅ ꯆꯥꯅꯕꯗꯣ ꯑꯗꯨꯝ ꯁꯥꯏ꯫ ꯃꯤꯅ ꯍꯥꯏꯅꯔꯤꯅꯤ ꯆꯤꯔꯣ ꯃꯦꯝ ꯍꯥꯏꯅ꯫ ꯆꯤꯔꯣ ꯃꯦꯝ ꯍꯥꯏꯅ ꯍꯥꯏꯅꯩꯅꯦ꯫ ꯑꯩꯅ ꯃꯦꯝꯃ ꯀꯧꯋꯦ꯫ ꯑꯣ꯫ ꯑꯃꯅ ꯖꯥꯅꯀꯤ ꯀꯧꯋꯦ꯫ ꯑꯃꯅ ꯃꯃꯤꯁꯪ ꯀꯧꯋꯦ꯫ ꯃꯣꯏ ꯑꯍꯨꯝ꯫ ꯃꯣꯏ ꯑꯍꯨꯝ꯫ ꯀꯩꯅꯥꯍꯟꯗꯤ? ꯀꯩꯅꯥꯍꯟꯁꯨ ꯀꯧꯋꯦ꯫ ꯀꯩꯅꯥꯍꯟꯗꯨꯅ ꯈꯔ ꯑꯍꯟ꯫ ꯃꯣꯏ ꯊꯕꯛ ꯌꯥꯝ ꯁꯨꯏꯌꯦ꯫ ꯑꯩꯗꯅ ꯀꯌꯥ ꯀꯟ ꯁꯨꯗꯕ꯫ ꯑꯣ꯫ ꯑꯩꯅ ꯇꯟꯒꯟꯕ ꯍꯥꯏꯇꯥꯔꯦ꯫ ꯃꯔꯤꯟ ꯌꯥꯝ ꯇꯟꯕ꯫ ꯑꯪ, ꯃꯔꯤꯟ ꯇꯟꯕ꯫ ꯊꯕꯛ ꯁꯨꯗꯦꯕ꯫ ꯁꯨꯕꯨꯗꯤ ꯁꯨꯏ꯫ ꯌꯥꯝ ꯀꯟꯅ ꯁꯨꯕ ꯍꯥꯏꯗꯣ ꯀꯧꯗ꯭ꯔꯦ꯫ ꯍꯦꯛꯇ ꯏꯃꯥꯟꯅꯕꯒ ꯄꯪꯆꯠ ꯆꯠꯄ꯫ ꯏꯃꯥꯟꯅꯕ ꯃꯌꯨꯝꯗꯒ ꯄꯪꯆꯠ ꯆꯠꯄ? ꯑꯩꯗꯤ ꯃꯌꯨꯝ ꯆꯠꯅꯗꯦ꯫ ꯃꯣꯏꯁꯨ ꯑꯩꯈꯣꯏꯗ ꯂꯥꯛꯑꯦ꯫ ꯀꯔꯤ ꯀꯔꯤꯗꯤ ꯁꯥꯟꯅꯩ? ꯍꯥ? ꯀꯩ ꯁꯥꯟꯅꯒꯦ? ꯁꯥꯟꯅꯕꯗꯤ ꯈꯪꯗꯦ, ꯁꯨꯝ ꯃꯔꯥ ꯇꯧꯕ꯫ ꯁꯥꯟꯅꯕ ꯅꯠꯇꯦ꯫ ꯀꯩꯗꯧꯔꯤꯅꯣ? ꯁꯨꯝ ꯄꯪꯉꯥꯎꯗ ꯉꯥꯎꯁꯟꯅꯕ꯫ ꯄꯪꯉꯥꯎ ꯉꯥꯎꯁꯟꯅꯩꯕ? ꯑꯁ, ꯉꯥꯎꯁꯟꯅꯔꯛꯆꯥꯅꯤꯅ꯫ ꯑꯩꯒ ꯃꯣꯏꯒ ꯇꯤꯟꯅꯔꯒꯅꯦ, ꯏꯁꯩ ꯈꯔ ꯁꯛ, ꯖꯒꯣꯏ ꯈꯔ ꯁꯥ, ꯑꯗꯒꯤ ꯄꯥꯈꯪ ꯈꯔ ꯄꯣꯏ꯫ ꯆꯦ, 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 ꯍꯥꯀꯠꯇꯣ꯫ ꯍꯣꯏ, ꯍꯣꯏ, ꯆꯠꯁꯦ꯫ ꯇꯣꯛꯑꯗꯧꯅꯤ, ꯇꯣꯛꯑꯗꯧꯅꯤ, ꯈꯤꯇꯪ ꯉꯥꯏꯔꯦ꯫ ꯄꯨꯛ ꯊꯜꯂꯝꯃꯅꯤ꯫ ꯊꯟꯗꯦ꯫ ꯊꯜꯂꯦꯗ꯫ ꯁꯤꯔꯣꯝꯒꯤ ꯃꯥꯏꯅ ꯐꯥꯎꯔꯝꯃꯤꯅꯤ꯫ ꯐꯥꯎꯕ ꯍꯥꯏꯗꯤ ꯌꯥꯝꯅ ꯇꯧꯁꯟꯅꯕꯗꯣ꯫ ꯀꯗꯔ ꯌꯥꯝ ꯇꯧꯕ꯫ ꯍꯥ? ꯁꯤꯔꯣꯝꯒꯤ ꯃꯥꯏꯁꯦ ꯀꯗꯔ ꯌꯥꯝ ꯇꯧꯕ꯭ꯔꯕ? ꯀꯗꯔ ꯅꯠꯇꯦ꯫ ꯀꯩꯒꯨꯝꯕ ꯂꯥꯏꯔꯤꯛ ꯇꯧꯔ ꯇꯧꯔꯦ, ꯏꯁꯤꯡ ꯁꯣꯛꯑ ꯁꯣꯛꯑꯦ, ꯊꯕꯛꯄꯨꯗꯤ ꯀꯜꯂꯦꯕ꯫ ꯑꯗꯨ ꯇꯨꯝꯗꯅ ꯈꯣꯠꯇꯅ ꯌꯥꯝ ꯀꯟꯅ ꯂꯩꯔꯝꯗꯦꯕ ꯑꯩꯈꯣꯏ ꯂꯣꯏꯅꯃꯛ꯫ ꯏꯃꯥꯟꯅꯕꯤꯗꯣ꯫ ꯍꯥ? ꯀꯔꯤ? ꯖꯒꯣꯏ ꯁꯥꯔꯛꯄ꯭ꯔꯥ ꯍꯥꯏꯌꯦ꯫ ꯑꯁ, ꯖꯒꯣꯏ ꯌꯥꯝ ꯁꯥꯏ꯫ ꯀꯩꯀꯩ ꯖꯒꯣꯏ ꯃꯃꯤꯡ ꯈꯤꯇ ꯍꯥꯏꯔꯛꯎꯗꯅ꯫ ꯖꯒꯣꯏ ꯔꯥꯁ ꯁꯥꯟꯅꯩꯗꯣ꯫ ꯑꯗꯩ ꯁꯨꯝ ꯈꯪꯗꯦ, ꯌꯥꯝ ꯉꯥꯎꯋꯦ ꯑꯩꯗꯤ꯫ ꯖꯒꯣꯏ ꯁꯥꯕꯗꯣ꯫ ꯖꯒꯣꯏ ꯔꯥꯁ ꯍꯥꯏꯅ ꯖꯨꯂꯣꯟꯒꯤꯒ ꯂꯩꯗꯅ꯫ ꯑꯗꯨꯝꯕ ꯌꯥꯝ ꯁꯥꯏ꯫ ꯑꯣ꯫ ꯖꯒꯣꯏ ꯁꯥꯕꯗꯨꯗꯤ ꯄꯨꯄꯨꯅ ꯆꯩꯗ꯭ꯔꯣ? ꯆꯩꯗꯦ꯫ ꯀꯩꯒꯤ? ꯀꯩꯁꯨ ꯍꯥꯏꯗꯦꯕ꯫ ꯖꯒꯣꯏ ꯁꯥꯕꯗꯤ ꯌꯥꯕ? ꯌꯥꯏ꯫ ꯂꯥꯏꯒꯤꯅꯤꯅ꯫ ꯍꯥ? ꯂꯥꯏꯒꯤ ꯁꯥꯟꯅꯕꯅꯤꯅ ꯌꯥꯔꯝꯒꯅꯤ꯫ ꯍꯣꯏ꯫ ꯑꯩꯈꯣꯏ ꯏꯈꯨꯔꯥ ꯑꯃ ꯂꯩꯌꯦꯕ꯫ ꯕꯕꯥꯒꯤ ꯃꯅꯥꯎꯅꯨꯄꯥ꯫ ꯃꯃꯤꯡꯗꯤ? ꯕꯤꯔꯆꯟꯗ꯭ꯔ ꯍꯥꯏꯕꯅꯦ ꯑꯩꯈꯣꯏ ꯕꯕꯥ, ꯃꯥꯃꯣꯗꯨꯕꯨ꯫ ꯈꯥꯏꯃꯣ ꯍꯥꯏꯕ ꯅꯠꯇ꯭ꯔꯣ? ꯈꯥꯏꯃꯣ꯫ ꯈꯥꯏꯃꯣ ꯃꯃꯤꯡꯗꯤ ꯀꯩ ꯀꯧꯒꯦ? ꯕꯤꯔꯍꯔꯤ ꯀꯧꯋꯦ꯫ ꯑꯣ, ꯑꯩꯈꯣꯏ ꯕꯕꯥ ꯃꯃꯥꯅ ꯕꯤꯔꯍꯔꯤ꯫ ꯅꯣꯏ ꯏꯙꯧꯒꯤꯅ ꯕꯤꯔꯍꯔꯤ ꯍꯥꯏꯕ꯫ ꯅꯣꯏ ꯏꯙꯧ ꯑꯃꯗꯨꯅ ꯃꯥꯗꯤ ꯈꯔ ꯐꯥꯎꯋꯦ꯫ ꯊꯕꯛ ꯏꯟꯈꯥꯡ ꯌꯥꯝ ꯁꯨꯏꯌꯦꯕ ꯃꯥꯗꯤ꯫ ꯃꯆꯥꯗꯤ ꯑꯝꯇ ꯂꯩꯍꯧꯗ ꯃꯥꯜꯂꯦ꯫ ꯌꯥꯔꯦ, ꯍꯣꯏ꯫ ꯍꯣꯏ, ꯍꯣꯏ, ꯂꯣꯏꯗꯣꯔꯦ꯫ ꯑꯅꯤ ꯈꯛꯇ ꯉꯥꯏꯔꯦ꯫ ꯌꯥꯝ ꯆꯥꯃꯜꯂꯦ꯫ ꯆꯥꯃꯟꯗꯦ꯫ ꯃꯥ ꯁꯨꯝ ꯀꯛꯊꯔ ꯀꯛꯊꯔ ꯄꯤꯔꯛꯏꯕ꯫ ꯃꯥꯅꯦ, ꯀꯛꯊꯔ ꯄꯤꯅꯤ꯫ ꯊꯕꯛ ꯁꯨꯕꯁꯦ ꯁꯥꯏꯀꯜꯗ ꯑꯗꯨꯝ ꯄꯪꯆꯠꯇ ꯆꯠꯂꯦꯕ ꯑꯩꯈꯣꯏꯁꯦ꯫ ꯑꯣ꯫ ꯏꯃꯥꯗꯤ ꯁꯥꯏꯀꯜ ꯊꯧ ꯍꯩꯕ꯭ꯔꯥ? ꯍꯩ꯫ ꯀꯩ ꯀꯩ ꯁꯥꯏꯀꯜ ꯊꯧꯒꯦ? ꯁꯥꯏꯀꯜ ꯍꯥꯏꯔꯒ꯫ ꯀꯔꯤ ꯁꯥꯏꯀꯜꯅꯣ ꯃꯃꯤꯡꯗꯣ? ꯍꯥ? ꯀꯔꯤ ꯁꯥꯏꯀꯜ ꯃꯃꯤꯡꯗꯣ ꯍꯥꯏꯔꯛꯑꯣ꯫ ꯆꯨꯝꯅ ꯂꯩꯁꯥꯕꯤꯅ ꯊꯧꯅꯕ ꯒꯥꯔꯤꯗꯨꯅꯤ꯫ ꯃꯃꯤꯡ ꯀꯩ ꯀꯧꯕ ꯁꯥꯏꯀꯜꯗꯣ? ꯈꯪꯗꯦꯗ ꯃꯃꯤꯡ ꯀꯩ ꯀꯧꯅꯤ꯫ ꯑꯩꯈꯣꯏ ꯏꯆꯦ ꯑꯍꯨꯝ ꯁꯨꯏꯌꯦꯕ ꯍꯧꯖꯤꯛ ꯂꯩꯔꯤꯕꯗꯣ꯫ ꯂꯩꯃꯤꯟꯅꯔꯛꯄ ꯂꯩꯁꯥꯔꯤꯉꯩꯗꯒꯤ꯫ ꯍꯧꯖꯤꯛ ꯃꯌꯨꯝ ꯄꯥꯜꯂꯝꯃꯅꯤ꯫ ꯃꯔꯝ ꯃꯣꯛꯈ꯭ꯔ ꯄꯣꯠꯅꯤ ꯃꯣꯏꯁꯦ꯫ ꯊꯕꯛꯀ ꯁꯨꯕꯅ ꯀꯜꯂꯤꯕ꯫ ꯄꯩꯁꯥ ꯑꯗꯨꯝ ꯄꯥꯏꯖꯩꯌꯦꯕ ꯊꯕꯛ ꯁꯨ ꯀꯜꯂꯗꯤ꯫ ꯑꯗꯨꯅ ꯑꯩꯁꯨ ꯃꯔꯛ ꯃꯔꯛꯇ ꯈꯔ ꯈꯔ ꯌꯥꯎꯕ꯫ ꯃꯣꯏ ꯃꯅꯥꯛꯇꯗꯤ ꯆꯠꯂꯒ꯫ ꯏꯆꯦ ꯖꯥꯅꯨꯅꯦ, ꯏꯆꯦ ꯀꯩꯅꯥꯍꯟꯅꯦ, ꯏꯆꯦ ꯃꯅꯤꯅꯦ, ꯃꯣꯏ ꯃꯔꯤ꯫ ꯊꯕꯛ ꯌꯥꯝ ꯀꯜꯂꯦ꯫ ꯄꯩꯁꯥꯁꯨ ꯈꯔ ꯄꯥꯏꯖꯩꯌꯦ ꯑꯗꯣ꯫ ꯍꯜꯂꯣ꯫ ꯂꯣꯏꯗ꯫ ꯍꯜꯂꯣ, ꯍꯜꯂꯣ꯫ ꯀꯩꯗꯧꯔꯒꯦ ꯃꯤ? ꯅꯣꯏ ꯏꯙꯧꯗꯣ ꯐꯅ ꯑꯍꯜ ꯑꯣꯏꯔꯒ ꯆꯠꯈꯤꯕ ꯃꯥꯜꯂꯦ꯫ ꯑꯩꯈꯣꯏꯗꯤ ꯀꯨꯏꯔꯦ ꯎꯗꯕ, ꯃꯣꯏꯗꯒ ꯆꯠꯇꯕ ꯌꯥꯝ ꯀꯨꯏꯔꯦꯕ꯫ ꯑꯗ ꯑꯩ ꯏꯄꯥꯗꯣ ꯂꯥꯏꯅꯤꯡꯕ ꯑꯣꯏꯅ ꯇꯧꯋꯦ꯫ ꯃꯣꯏ ꯃꯌꯥꯝ ꯃꯂꯥ ꯄꯥꯏꯗꯅ, ꯅꯃꯥ ꯁꯣꯟꯗꯅ, ꯃꯊꯪ ꯃꯊꯪ ꯃꯣꯏ ꯄꯥꯔꯇꯤꯗꯣ ꯄꯨꯟꯁꯤꯟꯅꯔꯒꯁꯨ ꯂꯩ꯫ ꯃꯥꯗꯤ ꯂꯥꯏ ꯌꯥꯝ ꯅꯤꯡꯉꯤ꯫ ꯑꯩꯈꯣꯏꯗꯤ ꯈꯪꯖꯄꯣꯟꯇꯦ ꯑꯗꯨꯝꯕꯀꯥꯗꯤ꯫ ꯅꯥꯝ ꯁꯣꯜꯂꯤꯅꯦꯅ ꯄꯪꯂꯩꯗ ꯂꯩꯕ ꯃꯂꯥ ꯈꯔ ꯄꯥꯏꯔꯒ꯫ ꯏꯃꯥꯗꯤ ꯍꯩꯕ꯭ꯔꯣ ꯃꯂꯥ ꯁꯣꯟꯕ? ꯍꯥ? ꯅꯥꯝ ꯁꯣꯟꯕ ꯍꯩꯕ꯭ꯔꯣ ꯏꯃꯥꯗꯤ? ꯀꯅꯥ ꯍꯩꯔꯨꯒꯅꯣ? ꯑꯩꯈꯣꯏꯗꯤ ꯀꯔꯤꯝ ꯇꯧꯕꯤꯄꯣꯟꯇꯦ꯫ ꯏꯆꯦ ꯑꯅꯤꯗꯣ ꯊꯕꯛ ꯌꯥꯝ ꯀꯜꯂꯦꯕ꯫ ꯐꯤ ꯁꯥꯁꯨ ꯌꯥꯎꯏ, ꯐꯤ ꯁꯥꯕꯁꯨ ꯌꯥꯎꯏ꯫ ꯑꯗꯒꯤ ꯂꯣꯏꯅ ꯃꯔꯝ ꯌꯥꯝ ꯃꯣꯛꯑꯦ ꯏꯆꯦ ꯑꯅꯤꯗꯣ꯫ ꯀꯩꯅꯥꯍꯟ ꯍꯥꯏꯕ ꯑꯃꯒ, ꯃꯅꯤꯁꯪ ꯍꯥꯏꯕ ꯑꯃ, ꯑꯗꯩ ꯁꯨꯂꯣ ꯍꯥꯏꯕ ꯑꯃ꯫ ꯁꯨꯂꯣꯁꯤꯗꯤ ꯀꯗꯥꯏꯗꯩꯅꯣ ꯃꯌꯨꯝꯗꯤ? ꯈꯪꯗꯦ, ꯑꯩꯈꯣꯏ ꯁ꯭ꯋꯥꯏꯗ ꯑꯗꯨꯝ ꯂꯩꯌꯦ꯫ ꯑꯣ꯫ ꯃꯥ ꯂꯨꯍꯣꯡꯕ ꯀꯨꯏꯗꯔꯦ ꯆꯠꯈꯤꯕ꯫ ꯏꯆꯦꯒꯤ ꯂꯨꯍꯣꯡꯕꯅꯦ꯫ ꯏꯆꯦ ꯑꯍꯟꯒꯤ꯫ ꯃꯅꯤꯁꯪ ꯀꯧꯋꯦ ꯑꯗꯨꯅ꯫ ꯊꯝꯕꯥꯜ ꯀꯧꯕꯁꯨ ꯌꯥꯎꯋꯦ꯫ ꯏꯆꯤꯟ ꯏꯅꯥꯎ ꯑꯩꯈꯣꯏ ꯇꯔꯦꯠꯂ ꯀꯩꯅꯣ ꯁꯨꯏ꯫ ꯊꯕꯛꯇꯤ ꯄꯪꯁꯨꯗ ꯁꯨꯕ꯫ ꯊꯕꯛ ꯁꯨꯕ ꯍꯥꯏꯗꯤ ꯐꯤꯔꯣꯜ ꯁꯥꯕ, ꯀꯩꯀꯩ ꯇꯧꯕꯗꯣ, ꯑꯗꯨꯝꯕꯗꯨꯅꯤ ꯃꯣꯏ ꯇꯧꯔꯤꯁꯦ꯫ ꯇꯨꯝꯅꯤꯡꯉꯕꯣ? ꯍꯥ? ꯇꯨꯝꯅꯤꯡꯗ꯭ꯔꯣ? ꯇꯨꯝꯅꯤꯡꯗꯦ꯫ ꯀꯩꯒꯤ? ꯀꯨꯏꯔꯦ ꯇꯨꯝꯗꯕ꯫ ꯑꯆꯥꯄꯣꯠ ꯆꯥꯈꯤꯗ꯭ꯔꯣ? ꯀꯩ ꯑꯆꯥꯄꯣꯠ ꯂꯩꯒꯦ? ꯂꯐꯣꯏ ꯆꯥꯈꯤꯗ꯭ꯔꯣ? ꯆꯥꯅꯤ꯫ ꯆꯥꯒꯗ꯭ꯔꯣ? ꯆꯥꯅꯤ꯫ ꯌꯥꯝ ꯆꯥꯗꯕ, ꯈꯤꯇꯪ ꯆꯥꯕ꯫ ꯑꯩꯈꯣꯏ ꯏꯈꯨꯔꯥ ꯑꯃ ꯂꯩꯌꯦꯕ꯫ ꯀꯔꯤ ꯃꯃꯤꯡ ꯍꯥꯏ, ꯃꯥꯏ ꯃꯃꯤꯡ ꯀꯥꯎꯈ꯭ꯔꯦ꯫ ꯈꯥꯏꯃꯨ ꯍꯥꯏꯕ ꯅꯠꯇ꯭ꯔꯣ? ꯈꯪꯗꯦ꯫ ꯕꯤꯔꯆꯟꯗ꯭ꯔ ꯍꯥꯏꯕ꯭ꯔꯥ? ꯈꯥꯝꯕ ꯅꯠꯇꯦ꯫ ꯑꯗꯣ ꯏꯃꯥꯁꯤ ꯌꯨꯝ ꯀꯗꯥꯏ ꯄꯥꯟꯒꯦ? ꯅꯣꯏ ꯁꯤ ꯄꯥꯜꯂꯛꯏꯁꯤꯅꯦ꯫ ꯁꯤꯁꯦ ꯂꯩꯀꯥꯏꯁꯤ ꯀꯩ ꯀꯧꯒꯦ? ꯀꯣꯡꯕ꯫ ꯀꯣꯡꯕ? ꯀꯣꯡꯄꯥꯟ ꯍꯥꯏꯕ ꯅꯠꯇ꯭ꯔꯣ? ꯀꯣꯡꯄꯥꯟ꯫ ꯃꯥꯅꯦ, ꯀꯣꯡꯄꯥꯟꯅꯦ꯫ ꯕꯕꯥꯒꯤ ꯃꯃꯤꯡꯗꯤ, ꯑꯩ ꯕꯕꯥꯒꯤ ꯃꯃꯤꯡꯗꯤ ꯀꯩ ꯀꯧꯒꯦ? ꯕꯕꯥꯒꯤ ꯃꯃꯤꯡꯕꯣ? ꯕꯕꯥꯗꯣ꯫ ꯀꯔꯤ ꯀꯧꯒꯦ ꯃꯃꯤꯡꯗꯣ? ꯕꯤꯔꯍꯔꯤ ꯍꯥꯏꯕ ꯀꯩꯅꯣ ꯍꯥꯏ꯫ ꯑꯁ꯫ ꯒꯧꯔꯆꯟꯗ꯭ꯔ ꯍꯥꯏꯕ꯫ ꯒꯧꯔꯆꯟꯗ꯭ꯔꯁꯨ ꯀꯧꯏ, ꯕꯤꯔꯍꯔꯤ ꯍꯥꯏꯕ꯫ ꯃꯥ ꯂꯥꯏ ꯌꯥꯝ ꯅꯤꯡꯉꯦꯕ꯫ ꯅꯥꯝ ꯁꯣꯟꯅ ꯑꯗꯨꯝ ꯂꯩꯖꯥꯠꯅꯤ꯫ ꯀꯔꯤꯒꯨꯝꯕ ꯃꯇꯝꯗ ꯆꯥꯛꯆꯥ ꯌꯨꯊꯛꯀꯥꯁꯦ ꯀꯩꯝꯇ ꯌꯥꯄꯣꯟꯇꯦ꯫ ꯍꯥꯎ꯫ ꯃꯣꯃꯣꯒꯤ ꯕꯕꯥꯗꯣ ꯀꯩ ꯃꯤꯡ ꯀꯧꯒꯦ? ꯑꯩꯈꯣꯏ ꯕꯕꯥꯗꯣ? ꯃꯣꯃꯣꯒꯤ ꯕꯕꯥ꯫ ꯑꯣꯅꯦ, ꯌꯥꯝ ꯌꯥꯝꯃꯤꯗ꯫ ꯂꯣꯏ ꯁꯤꯔꯝꯃꯅꯤ꯫ ꯃꯃꯤꯡ ꯀꯩ ꯀꯧꯒꯦꯕ? ꯒꯧꯔꯍꯔꯤ ꯑꯃ ꯀꯧꯏ꯫ ꯕꯤꯔꯍꯔꯤꯁꯨ ꯀꯧꯏ꯫ ꯕꯤꯔꯍꯔꯤ ꯑꯃ ꯑꯩꯅ ꯍꯥꯏꯕꯗꯤꯅꯦ, ꯏꯃꯥꯅ ꯀꯣꯡꯄꯥꯟꯗ ꯌꯨꯝ ꯄꯥꯜꯂꯛꯏꯁꯦ, ꯕꯕꯥꯗꯨꯒꯤ ꯃꯃꯤꯡ ꯀꯩ ꯀꯧꯒꯦꯕ? ꯑꯦ, ꯈꯪꯗ꯭ꯔꯦ, ꯀꯥꯎꯔꯦ꯫ ꯀꯥꯎꯈ꯭ꯔꯦ? ꯗꯣꯔꯦꯟꯗ꯭ꯔꯣ ꯍꯥꯏꯕ ꯅꯠꯇ꯭ꯔꯣ? ꯃꯥꯅꯤ, ꯃꯥꯅꯤ꯫ ꯑꯩ ꯀꯥꯎꯈ꯭ꯔꯦ꯫ ꯅꯪ ꯀꯃꯥꯏꯅ ꯈꯪꯉꯨꯔꯤꯕ? ꯑꯩꯔꯣ? ꯑꯩꯁꯨ ꯈꯪꯗꯦ, ꯀꯃꯥꯏꯅ ꯈꯪꯉꯨꯔꯤꯅꯣ ꯈꯪꯗꯦ꯫ ꯏꯃꯥꯅ ꯍꯥꯏꯔꯛꯏ ꯅꯠꯇ꯭ꯔꯣ? ꯍꯥꯏꯔꯛꯏꯅꯦ꯫ ꯏꯃꯥꯅ ꯍꯥꯏꯕꯗꯩ ꯈꯪꯉꯤꯅꯦ꯫ ꯍꯣꯏ, ꯗꯣꯔꯦꯟꯗ꯭ꯔꯣ ꯀꯧꯋꯦ꯫ ꯀꯧ, ꯅꯨꯡꯁꯤꯗ꯭ꯔꯥ? ꯍꯥ? ꯅꯨꯡꯁꯤꯗ꯭ꯔꯣ? ꯅꯨꯡꯁꯤꯗꯗꯤ ꯀꯩꯅꯣ꯫ ꯅꯨꯡꯁꯤꯕ꯭ꯔꯣ ꯌꯥꯝꯅ? ꯌꯥꯝ ꯅꯨꯡꯁꯤꯕꯩ ꯋꯥꯅꯗꯤ, ꯑꯗꯨ ꯄꯩꯁꯥꯁꯨ ꯄꯥꯏꯖꯗꯦꯕ, ꯏꯅꯥꯛ ꯄꯩꯁꯥꯁꯨ ꯄꯥꯏꯖꯗꯦ? ꯐꯧ ꯆꯦꯡꯀꯥꯗꯤ ꯌꯥꯝ ꯄꯥꯏ ꯑꯩꯈꯣꯏ ꯑꯕꯣꯛ ꯑꯍꯟꯗꯣ꯫ ꯄꯩꯁꯥꯗꯤ ꯈꯔ ꯄꯥꯏꯒꯨꯝ ꯇꯧꯋꯦꯕ꯫ ꯑꯩꯈꯣꯏꯗꯤ ꯄꯥꯏꯖꯗꯕ꯫ ꯐꯧꯒꯁꯦ, ꯐꯧ ꯄꯣꯝꯃ ꯄꯣꯝꯃꯁꯦ ꯊꯥꯡꯖꯜꯂꯛꯏ꯫ ꯂꯧ ꯀꯥꯔꯛꯄꯗ꯫ ꯂꯧꯕꯨꯛꯇꯤ ꯀꯗꯥꯏꯗ ꯂꯩꯒꯦ? ꯃꯅꯤꯡ ꯂꯩꯀꯥꯏꯗ꯫ ꯃꯅꯤꯡꯒꯤ ꯀꯔꯤ ꯀꯧꯏ? ꯃꯅꯤꯡ ꯀꯩ ꯀꯧꯒꯦ? ꯀꯥꯎꯔꯦꯅꯦ꯫ ꯑꯉꯥꯡꯅꯤ ꯀꯔꯤ ꯃꯔꯣꯜ ꯂꯣꯜꯂꯤꯅꯤ ꯈꯪꯗꯦ꯫ ꯅꯣꯏ ꯏꯙꯧꯗꯣ ꯂꯩꯕꯨ ꯂꯩꯔꯝꯃꯔꯣꯏ꯫ ꯀꯥꯏ ꯆꯠꯂꯝꯗꯣꯏꯕ? ꯁꯤꯗꯣꯏꯕ꯫ ꯑꯣ, ꯏꯃꯥ, ꯅꯣꯏꯗꯗꯤ ꯁꯤꯟꯅꯕ꯭ꯔꯥ? ꯁꯤꯗꯗꯤ ꯀꯩꯅꯣ꯫ ꯁꯦ, ꯑꯝꯇ ꯇꯣꯛꯀꯦ, ꯏꯪꯉꯅꯤ꯫ ꯇꯩꯊꯣꯛꯀꯅꯨ꯫ ꯁꯦ, ꯀꯩꯅꯣ, ꯁꯦ, ꯇꯩꯊꯣꯛꯀꯅꯨ꯫ ꯅꯈꯨꯠ ꯇꯧꯕꯤꯔꯣ꯫ ꯃꯤꯁꯦ ꯀꯨꯏꯔꯗꯤ ꯁꯤꯟꯅꯕ꯭ꯔꯥ? ꯍꯥ? ꯃꯤꯁꯦ ꯌꯥꯝ ꯀꯨꯏꯔꯗꯤ ꯁꯤꯟꯅꯕ꯭ꯔꯥ? ꯁꯤꯟꯅꯗ꯭ꯔꯗꯤ ꯀꯩꯅꯣ꯫ ꯀꯩꯒꯤ ꯁꯤꯔꯤꯅꯣꯕ? ꯏꯃꯥ꯫ ꯂꯥꯛꯑꯣ, ꯂꯥꯛꯑꯣ, ꯋꯥꯔꯤ ꯁꯥꯟꯅꯔꯣ, ꯂꯥꯛꯑꯣ, ꯋꯥꯔꯤ ꯁꯥꯟꯅꯔꯣ, ꯂꯥꯛꯑꯣ꯫ ꯆꯍꯤ ꯌꯥꯝꯃꯕ꯫ ꯆꯍꯤ ꯌꯥꯝꯃꯗꯤ ꯃꯤꯁꯦ ꯁꯤꯟꯅꯩꯌꯦ, ꯁꯥꯟꯅꯔꯣ ꯋꯥꯔꯤ꯫ ꯀꯔꯤ ꯇꯧꯔꯒꯦ ꯃꯤ? ꯀꯩꯁꯨ ꯇꯧꯗꯦꯗ꯫ ꯑꯩꯕꯨ ꯈꯪꯉꯤꯕꯣ? ꯅꯪꯁꯦ? ꯀꯩꯗꯧ ꯈꯪꯗꯅꯤ? ꯀꯅꯥꯅꯣ? ꯅꯪꯁꯦ? ꯑꯩ ꯎꯗ꯭ꯔꯦ꯫ ꯑꯩꯕꯨ ꯀꯅꯥꯅꯣꯕ? ꯅꯪ ꯍꯥꯏꯔꯛꯑꯣ꯫ ꯍꯥꯏꯔꯣꯏ, ꯍꯥꯏꯔꯣꯏ꯫ ꯈꯪꯕ꯭ꯔꯥ ꯌꯦꯡꯉꯣ꯫ ꯈꯪꯒꯅꯤꯌꯦ꯫ ꯀꯅꯥꯅꯣꯕꯗꯣ? ꯃꯤꯠꯁꯦ ꯎꯗ꯭ꯔꯦꯕ꯫ ꯃꯤꯠ ꯎꯗ꯭ꯔꯦ? ꯀꯩꯒꯤ ꯎꯗ꯭ꯔꯤꯕ? ꯁꯨꯝ ꯏꯃꯝ ꯃꯝꯕ ꯇꯨꯝꯕꯁꯤꯗ꯫ ꯌꯥꯝ ꯇꯨꯝꯅꯤꯡꯕ꯭ꯔꯣ? ꯇꯨꯝꯅꯤꯡꯗꯦꯗ, ꯉꯥꯏꯍꯥꯛ ꯉꯥꯏꯍꯥꯛ ꯇꯨꯝꯕꯩ ꯋꯥꯅꯤ꯫ ꯑꯗꯨꯝ ꯇꯨꯝꯅꯤꯡꯕ ꯃꯥꯜꯂꯦꯗ ꯏꯃꯥꯗꯤ꯫ ꯇꯨꯝꯅꯤꯡꯉꯦ ꯑꯗꯨꯕꯨꯗꯤ꯫ ꯑꯗꯨꯅꯦꯕ꯫ ꯑꯩ ꯈꯪꯗ꯭ꯔꯕꯅꯤꯅ ꯑꯩ ꯇꯜꯂꯦꯗ꯫ ꯅꯪꯒꯤ ꯅꯃꯤꯡ ꯀꯔꯤ ꯀꯧꯒꯦ? ꯑꯩꯒꯤ ꯃꯤꯡ ꯈꯪꯗ꯭ꯔꯕꯣ? ꯀꯥꯎꯔꯦ꯫ ꯂꯤꯖꯨꯟ ꯈꯪꯕ꯭ꯔꯣ, ꯂꯤꯖꯨꯟ? ꯈꯪꯉꯦ꯫ ꯀꯅꯥꯅꯣ ꯂꯤꯖꯨꯟꯕꯣ? ꯅꯣꯏ ꯅꯆꯥꯅꯨꯄꯥ ꯅꯠꯇ꯭ꯔꯣ? ꯑꯗꯨꯅꯦꯕ꯫ ꯂꯤꯖꯨꯟꯒꯤ ꯃꯃꯥ ꯇꯥꯔꯦꯅꯦ꯫ ꯃꯥꯅꯦ꯫ ꯀꯅꯥꯅꯣ ꯂꯤꯖꯨꯟꯒꯤ ꯃꯃꯥꯕꯣ? ꯅꯪ ꯑꯣꯏꯇꯥꯔꯦ꯫ ꯃꯃꯤꯡ ꯈꯪꯕ꯭ꯔꯣ? ꯅꯪ ꯅꯃꯤꯡ ꯀꯔꯤ ꯀꯧꯒꯦ? ꯈꯪꯗ꯭ꯔꯕꯣ? ꯈꯪꯗꯦ꯫ ꯀꯥꯎꯔꯕ ꯀꯨꯏꯃꯟꯗꯅ꯫ ꯏꯁ, ꯑꯩ ꯉꯔꯥꯡꯁꯨ ꯂꯥꯛꯏꯗꯨꯗꯤ꯫ ꯅꯠꯇꯦ, ꯍꯧꯖꯤꯛ ꯂꯥꯛꯄꯅ ꯂꯥꯛꯄꯅꯤꯅ꯫ ꯊꯥꯏꯅ ꯃꯃꯥꯡꯉꯩꯗꯣ ꯆꯍꯤ 100 ꯁꯨꯗꯧꯔꯦꯕ ꯑꯩꯈꯣꯏ ꯂꯥꯛꯏꯁꯦ꯫ ꯆꯍꯤ 100 ꯁꯨꯔꯕꯣ? ꯁꯨꯗꯤ ꯁꯨꯗꯧꯔꯝꯃꯅꯤ꯫ ꯆꯍꯤ ꯀꯌꯥ ꯁꯨꯔꯒꯦ ꯏꯃꯥꯕꯣ? ꯑꯩꯕꯣ? ꯆꯍꯤ 100 ꯁꯨꯔꯝꯃꯅꯤꯌꯦ꯫ ꯀꯥꯎꯔꯦꯕ ꯌꯥꯝ ꯀꯨꯏꯕꯅ꯫ ꯉꯁꯤꯗꯤ ꯀꯔꯤ ꯀꯔꯤ ꯆꯥꯔꯒꯦꯕ? ꯂꯐꯣꯏ ꯆꯥꯏ꯫ ꯈꯪꯗꯦꯗ, ꯆꯥꯛ ꯆꯥꯗꯦ꯫ ꯆꯥꯛꯇꯤ ꯆꯥꯅꯤꯡꯗꯕ꯭ꯔꯣ? ꯆꯥꯅꯤꯡꯗꯦ꯫ ꯀꯩꯒꯤꯅꯣ ꯆꯥꯅꯤꯡꯗ꯭ꯔꯤ? ꯆꯥꯛ ꯆꯥꯗꯗꯤ ꯁꯣꯜꯂꯦꯀꯣ꯫ ꯉꯥꯏꯍꯥꯛ ꯂꯩꯔ ꯆꯥꯒꯦ ꯇꯧꯕꯅꯦ꯫ ꯉꯥꯏꯍꯥꯛꯇꯪ ꯆꯠꯂꯨꯏꯌꯦꯕ꯫ ꯀꯥꯏꯗ? ꯐꯃꯨꯡꯗ꯫ ꯑꯗꯨꯅ ꯀꯩꯅꯣ? ꯁꯤꯅ ꯇꯨꯝꯃꯤꯕ꯫ ꯀꯥꯏꯗ? ꯐꯃꯨꯡꯁꯤꯗ꯫ ꯑꯗꯨ ꯐꯃꯨꯡ ꯅꯠꯇ꯭ꯔꯣ? ꯃꯥꯅꯦ꯫ ꯀ꯭ꯋꯥ ꯆꯥꯏꯔꯥ? ꯆꯥꯗꯦ꯫ ꯀꯩꯅꯣꯝ ꯆꯥꯏꯗꯨꯗꯤ꯫ ꯑꯆꯥꯄꯣꯠ ꯑꯍꯥꯎꯕꯗꯣ꯫ ꯀꯔꯤ ꯑꯆꯥꯄꯣꯠ ꯑꯍꯥꯎꯕꯅꯣ? ꯈꯪꯗꯦ, ꯂꯐꯣꯏꯒꯨꯝꯕ, ꯑꯗꯒꯤ ꯀꯩ ꯀꯩ ꯁꯥꯏꯕ ꯍꯥꯏꯇꯥꯔꯦ꯫ ꯀꯔꯤꯅꯣꯕ ꯁꯥꯏꯕꯗꯣ ꯌꯥꯔꯤꯕ꯭ꯔꯕ ꯌꯥꯗꯣ? ꯌꯥꯔꯦ꯫ ꯍꯧꯖꯤꯛꯐꯥꯎ ꯌꯥꯔꯤ꯫ ꯀꯩ ꯍꯥꯏꯕ? ꯅꯪꯅ ꯀꯅꯥꯏ ꯃꯆꯥꯅꯣ? ꯃꯦꯝꯃꯒꯤ꯫ ꯑꯩ ꯀꯨꯏꯔꯦ ꯀꯥꯎꯕ꯫ ꯇꯨꯝꯅꯤꯡꯕ ꯃꯥꯜꯂꯦ ꯑꯩꯈꯣꯏ ꯃꯥꯁꯦ꯫ ꯍꯥ? ꯀꯥꯅꯣꯟ ꯀꯧꯕ ꯑꯃ ꯈꯪꯕ꯭ꯔꯣ, ꯏꯃꯥ? ꯀꯥꯅꯣꯟꯗꯣ ꯑꯩꯈꯣꯏ ꯏꯅꯥꯎꯅꯨꯄꯤꯅꯤ꯫ ꯃꯥꯗꯤ ꯀꯥꯅꯣꯟꯅꯦꯁꯦ꯫ ꯍꯥ? ꯀꯥꯅꯣꯟꯅꯦ꯫ ꯀꯩꯅꯣ ꯀꯥꯅꯣꯟ? ꯅꯨꯡꯁꯤꯗꯦ ꯍꯥꯏꯕ ꯅꯪꯅ꯫ ꯑꯩꯗꯤ ꯉꯁꯤꯁꯦ ꯈꯨꯏꯪ ꯑꯃ ꯏꯪꯕꯅꯅꯦ꯫ ꯑꯌꯨꯛꯇꯁꯨ ꯌꯥꯝ ꯃꯥꯗꯤꯅꯦ, ꯀꯣꯂꯦꯖ ꯀꯀꯥ ꯇꯧꯋꯦꯕ, ꯂꯥꯏꯔꯤꯛ ꯍꯩꯕꯤꯅꯦꯕ꯫ ꯄꯩꯁꯥ ꯊꯣꯛꯑꯦ ꯑꯗꯨꯕꯨ꯫ ꯑꯩꯈꯣꯏ ꯀꯅꯥ ꯍꯥꯏꯅꯣ? ꯍꯥ? ꯀꯅꯥ ꯍꯥꯏꯅꯣ? ꯑꯩ ꯍꯥꯏꯅꯤ ꯀꯩꯅꯣ꯫ ꯁꯤ ꯑꯗꯨꯝ ꯊꯥ ꯂꯩꯗꯣ ꯀꯃꯥꯏꯅ? ꯏꯪꯉꯤ, ꯏꯪꯉꯤꯅ ꯊꯥꯏꯅꯦ꯫ ꯑꯩ ꯌꯥꯝ ꯏꯪꯉꯦ, ꯁꯣꯝ ꯅꯥꯀꯟꯗ ꯂꯩꯒꯦꯀꯣ꯫ ꯑꯩ ꯁꯤ ꯄꯩꯁꯥ ꯄꯥꯏꯌꯦ ꯃꯥꯗꯤ꯫ ꯍꯧꯖꯤꯛꯄꯨꯗꯤ ꯄꯥꯏꯔꯝꯃꯔꯣꯏ, ꯑꯍꯜ ꯑꯣꯏꯔꯝꯃꯅꯤ꯫ ꯀꯅꯥꯅꯣ ꯄꯩꯁꯥ ꯄꯥꯏꯔꯤꯕꯣ? ꯑꯩꯈꯣꯏ ꯅꯣꯏ ꯅꯗꯣꯝꯆꯥ ꯀꯥꯅꯣꯟꯗꯣ꯫ ꯀꯥꯅꯣꯟꯗꯣ꯫ ꯃꯥ ꯀꯩ ꯊꯕꯛ ꯇꯧꯒꯦ? ꯀꯣꯂꯦꯖ ꯇꯥꯛꯑꯦ꯫ ꯀꯣꯂꯦꯖꯇ ꯀꯔꯤ ꯑꯣꯏꯔꯤꯅꯣꯕ? ꯑꯣꯖꯥ ꯑꯣꯏꯕ꯫ ꯑꯣ, ꯑꯣ꯫ ꯑꯗꯨꯗꯤ ꯅꯤꯡꯁꯤꯡꯉꯦ꯫ ꯀꯅꯥꯒꯤ ꯃꯆꯥꯅꯣ? ꯑꯣꯅꯦ, ꯀꯅꯥꯏ ꯃꯆꯥ ꯍꯥꯏꯅꯣ ꯈꯪꯗꯦ꯫ ꯑꯩꯈꯣꯏ ꯁꯒꯣꯜꯕꯟꯗꯩꯅꯤꯗ꯫ ꯀꯅꯥꯅꯣꯕ ꯑꯗꯣ ꯁꯒꯣꯜꯕꯟꯒꯤ ꯃꯃꯥꯗꯣ? ꯈꯪꯗꯦ, ꯀꯥꯎꯔꯦ꯫ ꯅꯤꯡꯁꯤꯡꯉꯨꯗ꯫ ꯌꯥꯝ ꯅꯨꯡꯁꯤꯕ꯫ ꯖꯥ ꯍꯥꯏꯔꯒ꯫ ꯍꯥ? ꯖꯥ꯫ ꯅꯤꯡꯁꯤꯡꯉꯨ꯫ ꯏꯃꯥ ꯀꯅꯥ ꯍꯥꯏꯕꯅꯣ? ꯁꯒꯣꯜꯕꯟꯗꯒꯤ ꯀꯅꯥꯅꯣꯕ ꯁꯒꯣꯜꯕꯟꯗꯒꯤ? ꯅꯃꯥꯟꯅꯕꯤ? ꯖꯥ ꯍꯥꯏꯔꯒ ꯅꯤꯡꯁꯤꯡꯉꯨꯅꯦ꯫ ꯎꯗꯦ ꯍꯥꯏꯌꯦ ꯃꯩ ꯃꯃꯤꯡ꯫ ꯀꯅꯥꯅꯣ ꯏꯃꯥ? ꯖꯥꯔꯒ ꯇꯣꯛꯑꯦ꯫ ꯖꯥ ꯍꯥꯏꯔꯒ ꯃꯃꯤꯡ ꯃꯈꯥ ꯇꯥꯔꯛꯑꯣ꯫ ꯅꯤꯡꯁꯤꯡꯉꯣ꯫ ꯈꯪꯗ꯭ꯔꯕꯣ? ꯈꯪꯗ꯭ꯔꯦ꯫ ꯑꯩ ꯍꯥꯏꯔꯛꯎꯔꯥ? ꯍꯥ? ꯑꯩ ꯍꯥꯏꯔꯛꯎꯔꯥ? ꯍꯥꯏꯔꯣ꯫ ꯖꯥ, ꯃꯤ꯫ ꯑꯣ, ꯖꯥꯃꯤꯅꯤ꯫ ꯑꯗꯨꯅꯦ꯫ ꯑꯗꯨꯅꯦ, ꯅꯤꯡꯁꯤꯡꯉꯤꯗꯨꯅꯦꯕ꯫ ꯃꯥꯗꯤ ꯁꯤꯈꯔꯦꯀꯣ꯫ ꯍꯥ? ꯃꯥꯗꯤ ꯁꯤꯈꯔꯦꯕ꯫ ꯁꯤꯔꯝꯃꯅꯤ꯫ ꯖꯥꯃꯤꯅꯤꯒꯤ ꯃꯆꯥ꯫ ꯈꯪꯕ꯭ꯔꯣ? ꯈꯪꯉꯦ꯫ ꯀꯔꯤ ꯍꯥꯏꯕ ꯃꯃꯤꯡꯁꯦ? ꯑꯩꯈꯣꯏ ꯏꯃꯥ ꯖꯥꯃꯤꯅꯤ꯫ ꯁꯤꯗꯤ ꯀꯅꯥꯅꯣ? ꯍꯥ? ꯁꯤꯗꯤ ꯂꯤꯖꯨꯟꯒꯤ ꯃꯃꯥꯁꯦ꯫ ꯀꯥꯅꯣꯟ, ꯖꯥꯃꯤꯅꯤꯒꯤ ꯃꯆꯥ ꯀꯥꯅꯣꯟ꯫ ꯋꯥꯔꯤ ꯁꯥꯟꯅꯔꯣ꯫ ꯃꯣꯏꯗꯤ ꯂꯥꯏꯔꯤꯛ ꯌꯥꯝ ꯍꯩꯌꯦꯕ꯫ ꯀꯣꯂꯦꯖ ꯇꯝꯕꯤꯅꯦꯕ꯫ ꯀꯣꯂꯦꯖꯇ ꯆꯠꯄ꯫ ꯃꯥ ꯁꯤꯗ ꯁꯣ ꯑꯃ ꯄꯥꯜꯂꯤꯁꯦ ꯆꯠꯂꯦ꯫ ꯀꯩꯒꯤꯅꯣ? ꯑꯣꯖꯥ ꯑꯣꯏꯕꯒ ꯆꯠꯂꯦꯕ ꯀꯥꯅꯣꯟꯗꯣ꯫ ꯅꯪ ꯀꯥꯅꯣꯟꯗꯣ ꯅꯃꯧꯔꯥ ꯀꯅꯥ ꯅꯆꯥꯔꯣ? ꯏꯃꯧꯅꯦ꯫ ꯀꯅꯥꯏ ꯅꯨꯄꯤꯅꯣ? ꯑꯩꯈꯣꯏ ꯃꯅꯤꯡꯗꯣꯏ ꯅꯨꯄꯤ꯫ ꯑꯗꯨ ꯈꯪꯉꯤ꯫ ꯅꯆꯥꯅꯨꯄꯥ ꯀꯌꯥꯅꯣ? ꯏꯆꯥꯅꯨꯄꯥ ꯑꯅꯤꯗꯪ꯫ ꯀꯅꯥ ꯀꯅꯥꯅꯣ? ꯑꯩꯈꯣꯏꯒꯤꯅꯦ, ꯀꯩꯅꯣꯒ, ꯃꯨꯅꯤꯟꯗ꯭ꯔꯣꯒꯅꯦ, ꯀꯥꯅꯣꯟꯒꯤ ꯅꯨꯄꯥꯒ꯫ ꯑꯅꯤ ꯈꯛꯇꯅꯦ ꯑꯩ ꯏꯆꯥꯅꯨꯄꯥ꯫ ꯅꯨꯄꯤꯗꯤ? ꯅꯨꯄꯤꯗꯤ ꯈꯔ ꯌꯥꯝꯃꯦ꯫ ꯀꯌꯥꯅꯣ? ꯅꯨꯄꯤ ꯃꯉꯥ ꯇꯔꯨꯛ ꯁꯨꯔꯦ꯫ ꯃꯃꯤꯡ ꯈꯪꯕ꯭ꯔꯣ? ꯈꯪꯉꯤ꯫ ꯀꯅꯥ ꯀꯅꯥꯅꯣ ꯃꯃꯤꯡ? ꯀꯥꯅꯣꯅꯦ, ꯖꯥꯃꯤꯅꯤꯅꯦ, ꯑꯗꯒꯤ ꯃꯤꯅꯥꯛꯁꯤꯅꯦ꯫ ꯈꯪꯗꯦꯗ, ꯌꯥꯝ ꯌꯥꯝꯃꯦ ꯑꯗꯨꯕꯨꯗꯤ꯫ ꯄꯇꯦꯁꯣꯔꯤꯗꯤ? ꯄꯇꯦꯁꯣꯔꯤꯅ ꯌꯦꯔꯥꯡꯀꯥꯏꯗ ꯑꯣꯡꯉꯤ꯫ ꯑꯩ ꯏꯆꯥ ꯑꯃꯈꯛꯇꯅꯤ꯫ ꯙꯅꯦꯁꯣꯔꯤꯗꯤ? ꯙꯅꯦꯁꯨ ꯂꯩ꯫ ꯃꯣꯇꯦꯁꯣꯔꯤꯗꯤ? ꯃꯣꯇꯦꯁꯣꯔꯤꯅ ꯁꯤ ꯂꯩꯔꯦꯗꯅ꯫ ꯈꯪꯕ꯭ꯔꯣ? ꯃꯁꯛ ꯈꯪꯕ꯭ꯔꯣ? ꯈꯪꯗ꯭ꯔꯗꯤ ꯀꯩꯅꯣ꯫ ꯑꯗꯒꯤ ꯃꯦꯃꯦꯗꯤ? ꯃꯦꯃꯦꯗꯤ ꯁꯨꯝ ꯂꯩ ꯁ꯭ꯋꯥꯏꯗ꯫ ꯃꯦꯃꯦ, ꯃꯦꯃꯦ꯫ ꯈꯪꯉꯦ꯫ ꯀꯅꯥꯅꯣꯗꯣ? ꯑꯩ ꯏꯆꯥꯅꯨꯄꯤꯅꯦ꯫ ꯃꯁꯛ ꯌꯥꯝ ꯐꯖꯕꯗꯣ꯫ ꯍꯣꯏꯅꯦ, ꯅꯪ ꯐꯖꯩ ꯈꯪꯍꯧꯕ꯭ꯔꯣ? ꯈꯪꯉꯤꯅ꯫ ꯀꯔꯝ ꯀꯥꯟ ꯈꯪꯉꯤꯕ? ꯃꯥ ꯈꯪꯉꯤꯗꯨꯗꯤ꯫ ꯃꯥꯕꯨꯗꯤ ꯃꯁꯛꯇꯤ ꯂꯣꯏ ꯐꯖꯕꯅꯦ ꯑꯩꯈꯣꯏ ꯏꯃꯨꯡꯁꯦ꯫ ꯃꯨꯅꯤꯟꯗ꯭ꯔꯣꯗꯤ ꯊꯤꯀꯣ? ꯊꯤꯗꯦꯗ ꯃꯥꯁꯨ꯫ ꯊꯤ꯫ ꯑꯗꯨꯏ ꯒꯨꯅꯤꯟꯗ꯭ꯔꯣꯗꯤ ꯈꯪꯕ꯭ꯔꯣ? ꯒꯨꯅꯤꯟꯗ꯭ꯔꯣ? ꯈꯪꯗ꯭ꯔꯗꯤ ꯀꯩꯅꯣ꯫ ꯀꯅꯥꯅꯣ? ꯑꯩ ꯏꯆꯥꯅꯨꯄꯥ꯫ ꯑꯗꯒꯤ ꯈꯣꯒꯦꯟꯗꯤ? ꯈꯣꯒꯦꯟꯅ ꯏꯆꯥꯅꯨꯄꯤꯒꯤ ꯃꯆꯥ꯫ ꯅꯣꯔꯦꯟꯗꯤ? ꯅꯣꯔꯦꯟꯁꯨ ꯅꯣꯔꯦꯟ꯫ ꯀꯅꯥꯅꯣ? ꯏꯆꯥꯅꯨꯄꯤ ꯃꯆꯥ ꯉꯥꯛꯇꯅꯤ꯫ ꯑꯩꯒꯤ ꯏꯆꯥꯁꯨ ꯌꯥꯎꯏ꯫ ꯀꯅꯥꯅꯣ ꯅꯪ ꯅꯆꯥꯗꯤ? ꯅꯣꯔꯦꯟ꯫ ꯈꯣꯒꯦꯟꯗꯤ? ꯈꯣꯒꯦꯟꯁꯨ ꯅꯣꯔꯦꯟꯁꯨ ꯅꯣꯔꯦꯟ꯫ ꯃꯣꯃꯣꯗꯤ? ꯃꯣꯃꯣꯗꯤ ꯑꯍꯜ ꯑꯣꯏꯔꯕ ꯈꯪꯗꯦ꯫ ꯅꯆꯥꯔꯣꯕ? ꯃꯥꯅꯦ꯫ ꯃꯣꯃꯣꯗꯣ ꯁꯨꯖꯣꯏ ꯀꯧꯕꯅꯦ꯫ ꯁꯨꯖꯣꯏ ꯀꯨꯃꯥꯔ꯫ ꯃꯥꯗꯤ ꯃꯁꯛ ꯊꯤꯕ꯭ꯔꯥ ꯐꯖꯕ꯭ꯔꯥ? ꯊꯤꯌꯦ, ꯂꯣꯏꯅ ꯐꯖꯩꯌꯦ꯫ ꯊꯤꯗꯥꯏꯅꯦ? ꯑꯩꯈꯣꯏꯗꯤ ꯃꯁꯛ ꯂꯣꯏ ꯐꯖꯩ ꯏꯆꯥꯈꯩ꯫ ꯀꯅꯥ ꯃꯥꯜꯂꯤꯕ ꯑꯗꯨꯗꯤ? ꯈꯪꯗꯦ꯫ ꯀꯩꯅꯣ ꯐꯩ꯫ ꯏꯆꯥ ꯃꯌꯥꯝꯒꯤ ꯃꯃꯤꯡꯗꯣ ꯂꯣꯏ ꯅꯤꯡꯁꯤꯡꯒꯗꯕꯅꯤꯀꯣ꯫ ꯑꯩꯒꯤꯅ ꯃꯦꯝꯃ ꯑꯐꯥꯎꯕꯤ꯫ ꯏꯃꯥꯟꯅꯕꯤ ꯃꯌꯥꯝ ꯑꯃ ꯂꯥꯏꯔꯤꯛ ꯂꯣꯏ ꯇꯝꯃꯦꯕ꯫ ꯑꯩꯁꯨ ꯇꯝꯕꯨꯗꯤ ꯇꯝꯃꯦꯕ꯫ ꯑꯩꯅ ꯀꯣꯂꯦꯖ ꯀꯥꯍꯧꯗꯕ꯫ ꯃꯣꯏ ꯃꯌꯥꯝꯅ ꯀꯣꯂꯦꯖ ꯀꯥ꯫ ꯀ꯭ꯂꯥꯁ ꯀꯌꯥꯐꯧ ꯇꯝꯍꯧꯔꯤꯅꯣ? ꯑꯩꯁꯦ ꯀ꯭ꯂꯥꯁ 10 ꯐꯥꯎ ꯇꯝꯃꯦ꯫ ꯀꯗꯥꯏꯗ ꯇꯝꯃꯛꯀꯦ? ꯑꯩꯈꯣꯏ ꯕꯥꯃꯣꯟ ꯃꯅꯨꯡꯁꯤꯗ꯫ ꯕꯥꯃꯣꯟꯒꯤ ꯀꯣꯅꯨꯡ ꯂꯩꯗꯅ, ꯀꯣꯅꯨꯡ ꯍꯥꯏ, ꯀꯣꯅꯨꯡ ꯍꯥꯏ, ꯀꯣꯂꯦꯖꯇꯣ ꯌꯥꯝ ꯄꯥꯝꯃꯦꯕ꯫ ꯑꯩꯈꯣꯏ ꯏꯃꯥꯟꯅꯕꯤ ꯌꯥꯝ ꯇꯝꯃꯤꯟꯅꯩꯌꯦꯕ꯫ ꯑꯩꯁꯨ ꯂꯥꯏꯔꯤꯛꯀꯥꯗꯤ ꯌꯥꯝ ꯇꯝꯃꯛꯏꯗ꯫ ꯑꯗꯣ ꯏꯃꯥꯅ ꯀꯣꯂꯦꯖ ꯀꯥꯗ꯭ꯔꯤꯗꯤ ꯀꯩꯒꯤꯅꯣ? ꯍꯩꯇꯕ꯫ ꯂꯥꯏꯔꯤꯛ ꯍꯩꯇꯕ? ꯂꯥꯏꯔꯤꯛ ꯍꯩꯔꯦ ꯀꯣꯂꯦꯖ ꯀꯥꯗꯧꯕ꯫ ꯀꯔꯤꯒꯤꯅꯣ ꯍꯩꯇ꯭ꯔꯤꯗꯤ? ꯂꯥꯏꯔꯤꯛ ꯇꯝꯅꯤꯡꯗꯕꯒꯤꯔꯣ? ꯍꯣꯏ, ꯁꯨꯝ ꯇꯝꯅꯤꯡꯗꯕꯒꯤ꯫ ꯇꯟꯕ ꯌꯥꯝꯅ? ꯌꯥꯝ ꯇꯟꯕ꯭ꯔꯣ? ꯇꯟꯗꯦ꯫ ꯂꯥꯏꯔꯤꯛꯄꯨꯗꯤ ꯑꯗꯨꯝ ꯍꯩꯌꯦꯕ꯫ ꯑꯩꯈꯣꯏ ꯕꯕꯥꯗꯣ, ꯏꯄꯥꯗꯣ, ꯂꯥꯏ ꯅꯤꯡꯉꯦꯕ꯫ ꯃꯥ ꯃꯅꯥꯛꯇ ꯀꯩꯅꯣꯝꯇ, ꯀꯩꯅꯣ, ꯑꯍꯥꯎꯕ ꯀꯩꯀꯥ ꯆꯥꯕ, ꯑꯗꯩ ꯌꯦꯔꯨꯝ ꯀꯩꯀꯥ ꯆꯥꯕ, ꯀꯩꯝꯇ ꯆꯥꯗꯦ ꯑꯩꯈꯣꯏ꯫ ꯃꯥꯏ ꯂꯥꯏ ꯈꯨꯔꯨꯝꯕꯗ ꯃꯥꯂꯥ ꯑꯃ ꯄꯥꯏꯔꯒꯅꯦ, ꯑꯗꯨꯝ ꯂꯩꯕꯖꯥꯠꯅꯤ ꯑꯩꯈꯣꯏ ꯕꯕꯥꯗꯣ꯫ ꯌꯦꯔꯨꯝ ꯑꯝꯇ ꯆꯥꯕꯤꯔꯛꯇꯦꯕ? ꯆꯥꯗꯦ꯫ ꯉꯥ ꯊꯣꯡꯕ ꯆꯥꯗꯦ꯫ ꯃꯦꯔꯥꯃꯦꯁ꯫ ꯃꯦꯔꯥꯃꯦꯁ꯫ ꯃꯦꯔꯥꯃꯦꯁꯇꯤ ꯌꯥꯝ ꯍꯥꯎꯋꯦ꯫ ꯍꯣꯏ, ꯍꯥꯎꯋꯦ꯫ ꯍꯥꯎꯅꯕ ꯍꯣꯠꯅꯔꯤꯅꯦ꯫ ꯆꯥꯅꯅꯕ ꯍꯥꯏꯅ꯫ ꯑꯩꯈꯣꯏ ꯕꯕꯥ, ꯕꯕꯥ ꯍꯥꯏꯔꯝꯃꯦ꯫ ꯍꯧꯖꯤꯛꯇꯤ ꯂꯩꯔꯝꯃꯔꯣꯏ꯫ ꯀꯨꯏꯔꯦꯕ ꯁꯤꯔꯝꯃꯅꯦꯕ꯫ ꯏꯟꯗꯣꯆꯥ ꯃꯦꯟꯗꯣꯗꯤ ꯈꯪꯉꯤꯕꯣ? ꯈꯪꯗꯗꯤ ꯀꯩꯅꯣ꯫ ꯅꯪ ꯃꯦꯟꯗꯣꯟ ꯈꯪꯕ꯭ꯔꯣ? ꯈꯪꯉꯤꯅ꯫ ꯀꯥꯏꯗ ꯂꯩ ꯈꯪꯕ꯭ꯔꯣ? ꯁꯒꯣꯜ ꯌꯦꯂꯪꯀꯥꯏꯗ꯫ ꯌꯦꯂꯪꯀꯥꯏꯗ ꯂꯩꯇ꯭ꯔꯦ, ꯁꯪꯒꯣꯜꯕꯟꯗ ꯂꯩꯗꯨꯗꯤ꯫ ꯁꯒꯣꯜꯕꯟꯗ ꯂꯩꯇꯦꯗ, ꯃꯥꯏ ꯃꯌꯨꯝ ꯅꯠꯇꯦꯕ ꯑꯗꯣ꯫ ꯀꯅꯥꯏ ꯃꯌꯨꯝꯅꯣ? ꯁꯒꯣꯜꯕꯟꯒꯤꯅꯦ, ꯀꯅꯥ ꯍꯥꯏꯅꯣ ꯈꯪꯗꯦ, ꯃꯤ ꯑꯝꯇ ꯂꯥꯛꯇꯦ꯫ ꯆꯤꯔꯣꯃꯦꯃ, ꯑꯗꯒꯤ ꯃꯨꯅꯤꯟꯗ꯭ꯔꯣ, ꯙꯅꯦꯁꯣꯔꯤ, ꯑꯩꯈꯣꯏ ꯏꯅꯥꯎꯅꯨꯄꯤꯅꯤ ꯙꯅꯦꯁꯣꯔꯤꯗꯨ꯫ ꯆꯤꯔꯣꯃꯦꯝꯃꯅ ꯀꯅꯥ? ꯑꯩ꯫ ꯌꯥꯝ ꯈꯠꯄ, ꯂꯥꯏꯔꯤꯛ ꯆꯠꯅꯤꯡꯗꯕ꯫ ꯑꯗꯥꯏ ꯀꯥꯟꯗꯗꯤ ꯂꯥꯏꯔꯤꯛ ꯀꯅꯥꯝ ꯇꯝꯅꯗ꯭ꯔꯦ꯫ ꯄꯪꯀꯣꯏꯗ ꯀꯣꯏꯕ ꯄꯪꯆꯠꯇ ꯆꯠꯂꯤ ꯃꯤ ꯄꯨꯝꯅꯃꯛ꯫ ꯑꯩꯗꯤ ꯆꯠꯇꯦꯗ꯫ ꯌꯨꯝꯗ ꯍꯦꯟꯗꯦꯕ꯫ ꯑꯗꯨꯁꯨꯅꯦ, ꯀꯣꯂꯦꯖ ꯈꯔ ꯈꯔ ꯆꯠꯂꯤ꯫ ꯀꯩꯅꯣ꯫ ꯏꯃꯥꯔꯣ ꯀꯣꯂꯦꯖ ꯆꯠꯂꯤꯁꯦ? ꯀꯔꯤ ꯀꯣꯂꯦꯖꯇ ꯇꯝꯃꯤꯅꯣ? ꯑꯩꯈꯣꯏ ꯑꯗꯥꯏꯗ ꯑꯗꯨꯝ ꯂꯩ꯫ ꯃꯃꯤꯡ ꯀꯩ ꯀꯧꯒꯦꯕ? ꯈꯪꯗꯦ, ꯀꯥꯎꯕꯨ ꯀꯥꯎꯔꯦ꯫ ꯀ꯭ꯂꯥꯁ ꯀꯌꯥꯅꯣ? ꯀ꯭ꯂꯥꯁ 6 ꯐꯥꯎ ꯇꯝꯃꯦ꯫ ꯀꯣꯂꯦꯖ ꯀꯥꯏꯌꯦꯗꯥꯏꯅꯦ? ꯀꯥꯗꯦꯗ꯫ ꯀꯣꯂꯦꯖ ꯀꯥꯕꯒ ꯇꯣꯛꯈ꯭ꯔꯦ꯫ ꯏꯃꯥꯟꯅꯕ ꯃꯌꯥꯝ ꯄꯪꯆꯠ ꯆꯠꯃꯤꯟꯅꯩꯕ ꯂꯥꯏꯔꯤꯛ ꯇꯝꯕꯒ꯫ ꯏꯕꯦꯝꯃꯗꯤ? ꯏꯕꯦꯝꯃ ꯍꯥꯏꯗꯤ? ꯄꯇꯦꯁꯣꯔꯤ꯫ ꯃꯥꯁꯨ ꯇꯝꯗ꯭ꯔꯦ꯫ ꯀꯗꯥꯏꯗ ꯑꯣꯡꯉꯤ ꯃꯥ? ꯀꯥꯏ ꯂꯝꯗ ꯑꯣꯡꯉꯤꯅꯣ? ꯁꯨꯝ ꯌꯦꯅꯥꯡꯀꯥꯏ ꯁ꯭ꯋꯥꯏꯗ ꯑꯣꯡꯕ ꯀꯩꯅꯣꯝ ꯇꯧꯋꯦ꯫ ꯄꯇꯦꯁꯣꯔꯤꯕꯣ? ꯍꯤꯖꯝꯗꯤ ꯈꯪꯗ꯭ꯔꯣ, ꯍꯤꯖꯝ? ꯈꯪꯉꯦ꯫ ꯍꯤꯖꯝꯗ ꯑꯣꯡꯗ꯭ꯔꯣꯕ? ꯑꯣꯡꯗꯦ꯫ ꯑꯣꯡꯉꯤ ꯀꯩꯁꯨ꯫ ꯑꯣꯡꯕ꯭ꯔꯣ? ꯅꯪꯗꯤ ꯌꯥꯝ ꯈꯪꯉꯝꯃꯤꯅ꯫ ꯍꯣꯏ, ꯑꯣꯡꯉꯝꯃꯅꯤ꯫ ꯙꯅꯦꯟꯗ ꯀꯥꯏꯗ ꯑꯣꯡꯉꯤꯅꯣ? ꯙꯅꯦꯟꯁꯨ ꯁ꯭ꯋꯥꯏꯗ ꯑꯗꯨꯝ ꯑꯣꯡꯉꯤ꯫ ꯊꯥꯡꯃꯩꯕꯟꯗ꯫ ꯃꯥꯕꯨ ꯊꯥꯡꯃꯩꯕꯟꯗꯔ? ꯀꯃꯥꯏꯅ ꯈꯪꯉꯤꯕ ꯅꯪꯗꯤ? ꯑꯩ ꯈꯪꯉꯤꯅꯤ ꯀꯩꯅꯣ꯫ ꯑꯐꯥꯎꯕꯤꯅꯤꯅꯦ ꯑꯁꯤꯁꯨ꯫ ꯑꯐꯥꯎꯕꯤꯅꯦ ꯑꯩꯗꯤ꯫ ꯃꯦꯃꯦꯗꯤ ꯀꯥꯏꯗ ꯑꯣꯡꯉꯤ? ꯃꯦꯃꯦꯕꯣ? ꯃꯥ ꯁ꯭ꯋꯥꯏꯗ ꯑꯗꯨꯝ ꯑꯣꯡꯉꯤ꯫ ꯁꯪꯒꯣꯝꯕꯟꯗ꯫ ꯑꯣ, ꯁꯪꯒꯣꯝꯕꯟꯗꯔ? ꯑꯩ ꯀꯥꯎꯔꯦ, ꯈꯪꯗꯕ ꯀꯨꯏꯔꯦ꯫ ꯀꯥꯎꯁꯟꯅꯩꯅꯤ ꯅꯪ꯫ ꯀꯩꯗꯧꯔꯤꯅꯣ? ꯑꯣ, ꯏꯃꯥ꯫ ꯍꯥꯎ꯫ ꯀꯩꯗꯧꯔꯤꯅꯣ? ꯑꯩ ꯈꯪꯗꯕ ꯀꯨꯏꯔꯦ꯫ ꯀꯅꯥꯅꯣ ꯈꯪꯗ꯭ꯔꯤꯁꯤꯕꯨ ꯏꯃꯥꯅ? ꯃꯦꯃꯦ ꯍꯣꯏ꯫ ꯃꯦꯃꯦ ꯍꯣꯏ꯫ ꯍꯧꯖꯤꯛꯇꯤ ꯈꯪꯉꯦꯀꯣ? ꯍꯩꯃꯥ꯫ ꯈꯪꯉꯦ꯫ ꯈꯪꯉꯦ꯫ ꯏꯃꯥꯁꯦ ꯉꯥꯎꯔꯖꯥꯠꯂꯣ? ꯉꯥꯎꯗꯦꯗ꯫ ꯉꯥꯎꯗꯅ ꯅꯠꯇ꯭ꯔꯣ ꯃꯤ ꯈꯪꯗ꯭ꯔꯤꯗꯣ ꯃꯁꯛ? ꯃꯁꯛ ꯈꯪꯗꯕ ꯅꯠꯇꯦ꯫ ꯀꯥꯎꯕ꯫ ꯍꯥ? ꯀꯥꯎꯔꯤꯕ꯫ ꯍꯣꯏ, ꯀꯥꯎꯔꯤꯕ꯫ ꯀꯥꯎꯕ ꯌꯥꯗꯦ, ꯀꯥꯎꯕ ꯌꯥꯗꯦ꯫ ꯍꯣꯏ, ꯀꯥꯎꯕ ꯌꯥꯗꯦ꯫ ꯃꯤꯡꯗꯣ ꯀꯩ ꯍꯥꯏꯕꯅꯣ ꯑꯝꯇ ꯍꯥꯏꯔꯛꯎꯅꯦ꯫ ꯅꯪ ꯍꯥꯏꯔꯛꯑꯣ꯫ ꯑꯩ ꯈꯪꯗꯤꯌꯦ꯫ ꯅꯪ ꯅꯆꯟꯅꯨꯄꯤ ꯉꯥꯛꯇ ꯅꯠꯇ꯭ꯔꯣ? ꯃꯥꯅꯦ, ꯑꯩ ꯏꯆꯟꯅꯨꯄꯤ ꯉꯥꯛꯇꯅꯤ꯫ ꯑꯗꯨꯒ ꯀꯩꯗꯧ ꯈꯪꯗ꯭ꯔꯤꯕ? ꯑꯩꯈꯣꯏ ꯃꯥꯁꯦ ꯃꯌꯥꯡꯒ ꯂꯣꯏ ꯀꯪꯁꯜꯂꯛꯑꯦ, ꯈꯪꯗꯦ, ꯒ꯭ꯌꯥꯟ ꯑꯃ ꯇꯥꯗꯦꯗ꯫ ꯀꯅꯥꯅꯣ? ꯃꯃꯥꯏ ꯄꯤꯛꯁꯟꯈꯔꯦ ꯆꯥꯗꯕꯒꯤ꯫ ꯀꯅꯥꯅꯣ? ꯏꯃꯥꯕꯣ꯫ ꯑꯩꯕꯣ? ꯆꯥꯗꯕ ꯅꯠꯇꯦꯗ, ꯆꯥꯕ ꯌꯥꯗꯕ꯫ ꯊꯥꯏꯅ ꯇꯟ ꯆꯥꯔꯝꯕꯒꯗꯣ ꯑꯃꯐꯥꯎ ꯆꯥꯗ꯭ꯔꯦ ꯍꯥꯏ, ꯀꯩꯒꯤꯅꯣ? ꯆꯥꯅꯤꯡꯗꯕꯔꯣ? ꯇꯟ ꯆꯥꯗꯦ ꯑꯩꯈꯣꯏ ꯏꯃꯨꯡꯗꯤ꯫ ꯑꯩꯗꯅꯤ ꯈꯔ ꯈꯔ ꯆꯥꯕ꯫ ꯃꯤ ꯑꯝꯇ ꯆꯥꯗꯦ ꯇꯟꯗꯣ꯫ ꯀꯩꯒꯤꯅꯣ? ꯆꯥꯅꯤꯡꯗꯕ꯫ ꯇꯟ ꯑꯅꯤꯒ ꯆꯥꯔꯝꯕꯗꯣ ꯊꯥꯏꯅ꯫ ꯆꯥꯔꯝꯃꯦ꯫ ꯍꯧꯖꯤꯛꯇꯤ ꯆꯥꯅꯤꯡꯗ꯭ꯔꯕꯕ ꯇꯟ? ꯆꯥꯅꯤꯡꯉꯤ꯫ ꯆꯥꯅꯤꯡꯕ꯭ꯔꯥ? ꯆꯥꯅꯤꯡꯉꯤ꯫ ꯑꯌꯨꯛꯇ? ꯑꯌꯨꯛꯇ꯫ ꯀꯩꯅꯣ ꯁꯤꯕꯨ? ꯌꯥꯝ ꯍꯩꯌꯦ꯫ ꯕꯦꯝꯃꯅ ꯑꯕꯣꯛꯅ ꯌꯥꯝ ꯍꯩ ꯍꯥꯏꯈ꯭ꯔꯦ꯫ ꯑꯩꯈꯣꯏ ꯏꯃꯥꯟꯅꯕꯤ ꯃꯌꯥꯝꯗꯣ ꯄꯨꯂꯞ ꯄꯨꯂꯞ ꯑꯗꯨꯝ ꯆꯠꯃꯤꯟꯅꯩꯕ ꯂꯥꯏꯔꯤꯛ ꯇꯝꯕ ꯀꯥꯟꯗꯣ꯫ ꯌꯥꯝ ꯅꯨꯡꯁꯤ, ꯃꯣꯏ ꯃꯉꯥ ꯇꯔꯨꯛ ꯂꯩꯔꯝꯃꯦ꯫ ꯕꯦꯝ, ꯅꯪ ꯀꯅꯥꯒ ꯂꯥꯛꯀꯦ? ꯀꯩꯅꯣ ꯍꯥꯏꯁꯤꯕꯨ? ꯕꯦꯝꯃ꯫ ꯀꯅꯥꯒ ꯂꯥꯛꯀꯦ? ꯗꯤꯄꯥꯂꯤꯅꯦ, ꯗꯤꯄꯥꯂꯤ꯫ ꯀꯅꯥꯒ ꯆꯠꯂꯨꯔꯤꯅꯣ? ꯉꯁꯥꯏ ꯆꯠꯄ, ꯍꯧꯖꯤꯛ ꯂꯥꯛꯑꯦ ꯍꯥꯏꯕ꯫ ꯑꯣ꯫ ꯀꯅꯥꯒ ꯂꯥꯛꯃꯤꯟꯅꯩꯒꯦ? ꯑꯒꯨꯒ꯫ ꯑꯒꯨꯒ? ꯍꯣꯏ, ꯍꯣꯏ꯫ ꯑꯩꯈꯣꯏ ꯑꯉꯥꯡꯁꯤꯡꯁꯦ ꯐꯗꯤ ꯐꯩꯀꯣ꯫ ꯐꯩ꯫ ꯃꯁꯛꯁꯨ ꯄꯪꯊꯤ ꯊꯤꯗꯦꯕ꯫ ꯃꯁꯛꯁꯨ ꯂꯣꯏ ꯐꯖꯩ꯫ ꯑꯩꯅ ꯈꯜꯂꯤꯅꯦ, ꯉꯁꯥꯏꯁꯨ ꯇꯧꯐꯝ ꯈꯪꯗꯗꯅꯦ꯫ ꯀꯩꯅꯣ ꯑꯩꯅ ꯍꯥꯞꯀꯦ ꯈꯟꯕꯗꯣ? ꯀꯔꯤ ꯈꯜꯂꯤꯅꯣ? ꯑꯣ, ꯀꯩꯀꯩ ꯍꯥꯞꯅꯅꯕ꯫ ꯁꯒꯣꯜꯕꯟꯗꯁꯨꯅꯦ, ꯏꯆꯦ ꯂꯩꯌꯦꯕ꯫ ꯑꯗꯒꯤ ꯏꯆꯦ ꯑꯍꯜ ꯂꯩꯕ ꯃꯣꯏꯗꯅ꯫ ꯑꯗꯩ ꯌꯥꯏꯃꯅꯅꯦ, ꯑꯩꯈꯣꯏ ꯁ꯭ꯋꯥꯏꯗ ꯑꯗꯨꯝ ꯂꯩꯔꯦ꯫ ꯆꯦꯡꯒꯤ ꯊꯕꯛ ꯀꯟꯈ꯭ꯔ ꯄꯣꯠꯅꯤ꯫ ꯀꯅꯥꯕꯣ? ꯏꯆꯦ ꯑꯅꯤ ꯑꯍꯨꯝꯗꯣ꯫ ꯁꯒꯣꯜꯕꯟꯗꯗꯤ ꯏꯆꯦ ꯀꯅꯥ ꯂꯩꯒꯦ? ꯏꯆꯦ ꯃꯅꯤ꯫ ꯏꯆꯦ ꯃꯅꯤꯗꯤ ꯌꯦꯂꯥꯡꯀꯥꯏꯗ꯫ ꯃꯥ ꯌꯥꯝ ꯈꯪꯉꯤꯅꯦ꯫ ꯊꯥꯏꯅ ꯉꯥ ꯌꯣꯜꯂꯝꯕꯗꯣ꯫ ꯉꯥ ꯌꯣꯜꯂꯝꯕꯗꯨꯅꯅꯦ ꯏꯆꯦ ꯑꯍꯟ꯫ ꯑꯗꯨ ꯀꯩ ꯀꯧꯒꯦ? ꯃꯥ ꯀꯥꯎꯕꯨ ꯀꯥꯎꯔꯦ꯫ ꯑꯗꯨ ꯍꯧꯖꯤꯛ ꯍꯥꯏꯔꯤꯗꯨꯗꯤ꯫ ꯉꯥ ꯁꯔꯦꯡꯒ ꯌꯣꯜꯂꯝꯕꯗꯣ ꯈꯪꯗ꯭ꯔꯣ? ꯈꯪꯉꯦ꯫ ꯁꯔꯦꯡꯁꯨ ꯌꯣꯜꯂꯤ꯫ ꯔꯧꯁꯨ ꯌꯣꯜꯂꯤ꯫ ꯌꯣꯜꯂꯤ, ꯂꯣꯏ ꯌꯣꯜꯂꯤ꯫ ꯂꯣꯏ ꯌꯣꯜꯂꯤ꯫ ꯅꯪꯗꯤ ꯀꯃꯥꯏꯅ ꯈꯪꯉꯤꯕ? ꯈꯪꯅꯩꯅꯦ ꯀꯩꯅꯣ꯫ ꯑꯣ꯫ ꯂꯣꯏ ꯈꯪꯅꯩ꯫ ꯈꯪꯕꯅ ꯐꯩ꯫ ꯈꯪꯉꯤ꯫ ꯏꯃꯥꯕꯣꯛ ꯖꯥꯅꯣꯁꯨ ꯈꯪꯉꯤ꯫ ꯀꯅꯥꯅꯣ ꯏꯃꯥꯕꯣꯛ ꯖꯥꯅꯣꯗꯤ? ꯖꯥꯅꯣꯗꯨꯅꯅꯦ꯫ ꯀꯅꯥꯅꯣ? ꯀꯅꯥꯅꯣꯗꯤ ꯀꯩꯅꯣ ꯖꯥꯅꯣ? ꯀꯅꯥꯅꯣꯕ? ꯖꯥꯅꯣꯅꯦ꯫ ꯏꯃꯥꯒꯤ ꯀꯅꯥꯅꯣ? ꯑꯩ ꯏꯆꯦꯅꯦ꯫ ꯃꯥꯗꯤ ꯌꯥꯝ ꯀꯜꯂꯦ꯫ ꯀꯟꯗꯗꯤ꯫ ꯋꯥꯖꯞꯁꯨ ꯆꯠꯄ ꯉꯝꯃꯤꯗꯣ꯫ ꯁꯣꯔꯣꯛꯁꯨ ꯊꯣꯛꯑꯦ, ꯌꯦꯂꯪꯀꯥꯏꯒꯤ ꯗꯨꯀꯥꯟ ꯑꯆꯧꯕꯗꯣ꯫ ꯑꯗ ꯊꯣꯛꯑꯒꯅꯦ ꯄꯣꯠ ꯂꯩꯌꯦ꯫ ꯑꯣ꯫ ꯏꯃꯥꯅ ꯁꯤꯗ ꯇꯨꯝꯃꯒ ꯂꯩꯔꯦꯗꯅ, ꯆꯠꯇ꯭ꯔꯦꯗꯅ꯫ ꯆꯥꯛ ꯆꯥꯗꯕꯅꯤꯅ꯫ ꯌꯦꯂꯪꯀꯥꯏꯒꯤꯗꯤ ꯌꯥꯝ ꯀꯜꯂꯦꯕ ꯃꯥꯗꯤ, ꯁꯣꯔꯣꯛ ꯊꯣꯛꯑꯒꯅꯦ ꯄꯣꯠ ꯂꯩꯔꯤꯕ ꯃꯣꯏ ꯗꯨꯀꯥꯟ ꯑꯆꯧꯕꯗꯨꯗꯒꯤ꯫ ꯈꯪꯗꯦꯗ, ꯎꯅꯗꯕ ꯀꯨꯏꯔꯕꯅꯤꯅ ꯃꯁꯛꯀ ꯈꯪꯉꯔꯣꯏ꯫ ꯎꯅꯤꯡꯗ꯭ꯔꯣ? ꯎꯅꯤꯡꯉꯤ꯫ ꯆꯠꯂꯨꯁꯤꯔꯥ? ꯀꯥꯏꯗꯩꯅꯣꯗ꯫ ꯀꯩꯒꯤ? ꯉꯝꯃꯣꯏ ꯆꯠꯄ꯫ ꯀꯩꯒꯤ ꯉꯝꯃꯣꯏꯗꯕ? ꯀꯃꯥꯏꯅ ꯉꯝꯃꯣꯏꯗꯣꯏꯅꯣꯕ? ꯑꯩꯗꯤ ꯌꯥꯝ ꯁꯣꯜꯂꯦ, ꯅꯣꯏ ꯈꯪꯗ ꯇꯧꯅꯤ꯫ ꯆꯠꯄ ꯉꯝꯗ꯭ꯔꯕꯣ? ꯈꯔ ꯈꯔ ꯉꯝꯃꯤ ꯆꯠꯄ꯫ ꯀꯔꯥꯏ ꯀꯔꯥꯏꯐꯥꯎ ꯆꯠꯂꯤꯒꯦ? ꯑꯩ ꯊꯣꯡꯒꯥꯟꯐꯥꯎ ꯆꯠꯂꯦ꯫ ꯏꯇꯣꯝꯗ? ꯈꯨꯠ ꯁꯝꯕꯔꯥ? ꯁꯝꯗꯦ꯫ ꯌꯥꯝ ꯀꯜꯂꯦ ꯑꯗꯨꯗꯤ꯫ ꯀꯜꯂꯦ꯫ ꯑꯗꯨꯝ ꯀꯜꯂꯤꯗ, ꯀꯟꯗꯦ ꯍꯥꯏ ꯌꯥꯗꯦ꯫ ꯑꯗꯨ ꯌꯦꯂꯪꯀꯥꯏ ꯆꯠ ꯉꯝꯃꯣꯏ ꯍꯥꯏꯗꯤ ꯀꯩꯒꯤ? ꯀꯅꯥ ꯈꯪꯅꯤ? ꯆꯠꯀꯗꯝꯅꯤ, ꯆꯠꯀꯗꯝꯅꯤ꯫ ꯍꯣꯏ, ꯆꯠꯀꯗꯝꯅꯤ꯫ ꯆꯠꯁꯤꯀꯣ? ꯆꯠꯁꯤ꯫ ꯀꯩꯗꯧꯉꯩ ꯆꯠꯁꯤꯒꯦ? ꯈꯪꯗꯦ꯫ ꯌꯥꯝ ꯇꯨꯝꯅꯤꯡꯕ꯭ꯔꯣ ꯃꯤꯠꯇꯣ? ꯇꯨꯝꯅꯤꯡꯗꯦ꯫ ꯌꯥꯝ ꯇꯨꯝꯅꯤꯡꯕ꯭ꯔꯕ ꯑꯩꯅ ꯍꯥꯏꯕꯗꯤ? ꯇꯨꯝꯕ ꯌꯥꯗꯦ꯫ ꯀꯩꯒꯤꯅꯣ? ꯂꯥꯡꯕꯒꯤꯔꯥ? ꯅꯠꯇꯦ, ꯍꯤꯞꯄꯗ ꯈꯛꯇꯅꯦ꯫ ꯍꯤꯞꯄꯗꯅꯦꯕ ꯑꯩꯗꯤ ꯍꯤꯞꯄꯦ꯫ ꯀꯅꯥ ꯀꯅꯥꯅꯣ ꯁꯤ ꯉꯥꯡꯉꯤ? ꯕꯦꯝꯃꯅꯦ꯫ ꯕꯦꯝꯃ ꯍꯥꯏꯗꯤ? ꯗꯤꯄꯥꯂꯤ꯫ ꯑꯣ, ꯗꯤꯄꯥꯂꯤ꯫ ꯗꯤꯄꯥꯂꯤꯁꯤꯕꯨ ꯅꯪ ꯅꯆꯥꯔꯣ? ꯃꯣꯃꯣꯒꯤ ꯃꯆꯥ꯫ ꯑꯣ꯫ ꯈꯪꯗ꯭ꯔꯕ ꯗꯤꯄꯥꯂꯤꯅꯦ, ꯑꯗꯒꯤ ꯇꯣꯅꯥꯎꯅꯦ꯫ ꯇꯣꯅꯥꯎ ꯈꯪꯕ꯭ꯔꯥ? ꯈꯪꯉꯦ꯫ ꯑꯗꯨꯅꯦ꯫ ꯇꯣꯅꯥꯎꯅ ꯅꯨꯄꯥ꯫ ꯗꯤꯄꯥꯂꯤꯅ ꯅꯨꯄꯤ꯫ ꯗꯤꯄꯥꯂꯤꯗꯣ ꯀꯝꯗꯧꯈ꯭ꯔꯅꯣ ꯈꯪꯗꯦ꯫ ꯀꯅꯥꯕꯣ? ꯗꯤꯄꯥꯂꯤ꯫ ꯍꯥ? ꯗꯤꯄꯥꯂꯤ꯫ ꯂꯩꯌꯦ ꯁꯤꯗ꯫ ꯂꯩꯕ꯭ꯔꯣ? ꯃꯥꯗꯤ ꯂꯥꯏꯔꯤꯛꯀ ꯇꯝꯖꯥꯠꯂꯣ? ꯂꯥꯏꯔꯤꯛ ꯌꯥꯝ ꯍꯩꯔꯦ꯫ ꯑꯣ꯫ ꯇꯣꯅꯥꯎꯁꯨ ꯀꯣꯂꯦꯖ ꯀꯥꯔꯗꯨꯗꯤ ꯈꯪꯗ꯭ꯔꯣ? ꯈꯪꯉꯦ꯫ ꯀꯣꯂꯦꯖ ꯀꯥꯔꯕꯅꯦ꯫ ꯑꯣ꯫ ꯄꯥꯈꯪ ꯐꯥꯔꯕꯅꯦ꯫ ꯐꯔꯦ, ꯐꯔꯦ꯫ ꯅꯨꯡꯁꯤꯗ꯭ꯔꯣ? ꯄꯤꯛꯇ꯭ꯔꯨ ꯄꯤꯛꯑꯝꯕꯗꯣ꯫ ꯅꯨꯡꯁꯤꯌꯦ꯫ ꯇꯟ ꯆꯥꯅꯤꯡꯉꯗꯤ ꯇꯟ ꯍꯦꯛꯇ ꯍꯧꯊꯔꯛꯀꯦ꯫ ꯑꯩ ꯇꯟꯁꯤ ꯅ꯭ꯌꯨ ꯌꯔ ꯅꯨꯃꯤꯠꯇꯗꯤ ꯇꯟꯒ ꯃꯥꯏꯔꯦꯟꯒ ꯆꯥꯊꯗꯧꯅꯦ꯫ ꯀꯔꯤꯒꯤ? ꯆꯔꯥ ꯍꯦꯜꯂꯗꯣꯏꯕ, ꯅ꯭ꯌꯨ ꯌꯔꯗꯗꯤ ꯇꯟꯒ ꯃꯥꯏꯔꯦꯟꯒ ꯆꯥꯗꯣꯏꯕ꯫ ꯀꯇꯟ ꯍꯧꯗꯣꯏꯕ? ꯑꯩ ꯍꯣꯇꯦꯜ ꯐꯝꯖꯗꯣꯏꯅꯦ ꯑꯗꯨ ꯅꯨꯃꯤꯠ꯫ ꯑꯁ, ꯐꯝꯃꯨ, ꯐꯝꯃꯨ꯫ ꯏꯃꯥꯅ ꯆꯥꯅꯕ꯫ ꯄꯩꯁꯥ ꯈꯔ ꯇꯥꯟꯕ ꯇꯝꯃꯨ꯫ ꯄꯩꯁꯥ ꯇꯥꯟꯗꯗꯤ ꯌꯥꯗ꯭ꯔꯦꯕ꯫ ꯅꯣꯏ ꯏꯃꯥ ꯂꯩꯔꯤꯕ꯭ꯔꯣ? ꯂꯩꯇ꯭ꯔꯦ꯫ ꯑꯣ, ꯃꯣꯏ ꯂꯣꯏ ꯆꯠꯈ꯭ꯔꯕ? ꯆꯠꯈ꯭ꯔꯦ ꯃꯊꯛꯇ꯫ ꯍꯣꯏꯅꯦ, ꯑꯩꯈꯣꯏ ꯏꯃꯥꯟꯅꯕꯤꯅꯦ꯫ ꯁꯨꯔꯣꯅꯦ, ꯁꯥꯕꯤꯅꯦ, ꯃꯅꯤꯟꯗꯣꯅꯦ꯫ ꯃꯅꯤꯟꯗꯣꯗ ꯍꯥꯏ ꯂꯩ ꯅꯪꯅ꯫ ꯂꯩꯇꯗꯤ ꯀꯩꯅꯣ? ꯃꯁꯛꯀ ꯏꯊꯤ ꯊꯤꯔꯒ, ꯏꯇꯟ ꯇꯜꯂꯗꯅ꯫ ꯀꯣ? ꯍꯣꯏ꯫ ꯅꯨꯡꯁꯤꯗꯦꯀꯣ? ꯅꯨꯡꯁꯤꯕ꯭ꯔꯣ? ꯑꯩꯈꯣꯏ ꯏꯆꯥꯅꯤꯅ ꯅꯨꯡꯁꯤ꯫ ꯑꯣ, ꯌꯥꯝ ꯅꯨꯡꯁꯤꯕ꯭ꯔꯕ? ꯌꯥꯝ ꯅꯨꯡꯁꯤꯕ ꯋꯥꯅꯤ꯫ ꯄꯩꯁꯥꯁꯦ ꯂꯩꯇꯕꯗꯤ ꯌꯥꯗꯦꯕ꯫ ꯄꯣꯠ ꯆꯩꯁꯦ ꯑꯗꯨꯝ ꯂꯩꯕꯁꯦ ꯅꯣꯡꯃꯒꯤ ꯂꯦꯞꯇꯦ꯫ ꯃꯨꯅꯤꯟꯗꯣꯔꯣ? ꯍꯣꯏ꯫ ꯄꯩꯁꯥꯗꯣ ꯂꯩꯇꯗꯅ꯫ ꯆꯥꯛ ꯏꯟꯁꯥꯡꯅꯤꯗ ꯑꯩ ꯍꯥꯏꯁꯦ꯫ ꯆꯥꯛ ꯏꯟꯁꯥꯡ ꯂꯩꯕꯩ ꯋꯥꯔꯤꯅꯤ꯫ ꯍꯣꯏ꯫ ꯃꯥꯅꯁꯨ ꯂꯩ, ꯑꯩꯅꯁꯨ ꯂꯩ꯫ ꯏꯃꯥ ꯕꯖꯥꯔ ꯆꯠꯅꯤꯡꯗꯕ꯭ꯔꯣ? ꯆꯠꯅꯤꯡꯗꯦ꯫ ꯀꯩꯒꯤꯅꯣ, ꯉꯝꯗ꯭ꯔꯕ? ꯈꯪꯗꯦ, ꯕꯖꯥꯔ ꯁꯨꯛꯆꯠ ꯆꯠꯍꯧꯗꯔꯦ꯫ ꯌꯥꯝ ꯐꯖꯔꯦ ꯍꯧꯖꯤꯛꯇꯤ ꯕꯖꯥꯔꯗꯣ꯫ ꯐꯖꯔꯕ? ꯅꯍꯥꯟꯋꯥꯏ ꯀꯥꯔꯣꯅ ꯈꯥꯕꯤ ꯌꯣꯟꯕ ꯅꯨꯄꯤꯗꯣ, ꯁꯝꯕ꯭ꯔꯨ ꯑꯃ ꯁꯤꯗꯒ ꯊꯨꯡꯕꯤꯗꯣ, ꯁꯤꯗ ꯑꯉꯥꯡꯗꯣ, ꯃꯣꯏꯗꯤ ꯑꯗꯨꯝ ꯐꯝꯃꯤ꯫ ꯐꯝꯃꯤꯌꯦ? ꯑꯉꯥꯡ? ꯂꯥ ꯌꯣꯟꯕꯤꯗꯣ ꯈꯪꯉꯤꯕꯣ? ꯑꯣ, ꯂꯥ ꯌꯣꯟꯕꯤ꯫ ꯑꯗꯨꯒꯗꯣ ꯂꯣꯏ ꯐꯝꯃꯤꯕ꯫ ꯅꯣꯡꯃ ꯑꯃ ꯆꯠꯄꯗ, "ꯀꯃꯥꯏꯅ ꯇꯧꯔꯤꯒꯦ?" ꯀꯥꯏ ꯍꯪꯉꯛꯑꯦ꯫ ꯑꯣ꯫ ꯃꯥꯗꯤ ꯐꯝꯃꯤꯌꯦ, ꯂꯥ ꯌꯣꯜꯂꯤꯌꯦ꯫ ꯏꯃꯥ ꯆꯠꯅꯤꯡꯗ꯭ꯔꯣ ꯕꯖꯥꯔ? ꯀꯥꯏꯗꯒꯤ? ꯑꯩ ꯑꯁꯨꯛ ꯁꯣꯜꯂꯁꯤꯕꯨ꯫ ꯀꯥꯏ ꯁꯣꯜꯂꯤꯅꯣ? ꯆꯠꯄ ꯉꯝꯗ꯭ꯔꯦꯕ꯫ ꯌꯦꯂꯪꯀꯥꯏ ꯆꯠꯅꯤꯡꯗ꯭ꯔꯦꯕ, ꯁꯣꯜꯂꯕꯅꯤꯅ꯫ ꯆꯠꯅꯤꯡꯗ꯭ꯔꯦ꯫ ꯃꯔꯛ ꯃꯔꯛꯇ ꯑꯩꯈꯣꯏ ꯏꯆꯦꯁꯤꯡꯗꯨ ꯌꯥꯝ ꯎꯅꯒꯨꯝ ꯇꯧꯋꯤꯗ꯫ ꯀꯩꯑꯕ? ꯏꯆꯦ ꯑꯅꯤꯗꯣ꯫ ꯏꯆꯦ ꯑꯅꯤꯗꯣ ꯎꯅꯩꯌꯦꯕ꯫ ꯀꯅꯥ ꯀꯅꯥꯅꯣ? ꯕꯖꯥꯔ ꯆꯠꯄꯗ꯫ ꯕꯖꯥꯔ ꯆꯠꯂꯤꯕꯣ? ꯅꯍꯥꯟꯋꯥꯏꯒꯤ ꯋꯥꯅꯤ꯫ ꯏꯆꯦ ꯃꯅꯤꯅꯦ, ꯏꯆꯦ ꯖꯥꯅꯀꯤꯅꯦ, ꯑꯗꯨꯝ ꯕꯖꯥꯔ ꯂꯣꯏ ꯆꯠꯂꯦ꯫ ꯖꯥꯅꯀꯤꯗꯤ ꯈꯪꯗꯦ꯫ ꯊꯕꯛ ꯀꯟꯈ꯭ꯔ ꯄꯣꯠꯅꯤꯗ ꯏꯕꯦꯝꯃ ꯃꯣꯏꯗꯣ꯫ ꯀꯜꯂꯦ꯫ ꯀꯜꯂꯦ꯫ ꯍꯧꯖꯤꯛꯐꯥꯎ ꯀꯜꯂꯤꯕ ꯏꯃꯥꯕꯣꯛ ꯌꯥꯅꯣꯗꯤ꯫ ꯀꯃꯥꯏꯅ ꯈꯪꯉꯤꯕ ꯅꯪ? ꯑꯩ ꯈꯪꯉꯤ ꯀꯩꯅꯣ꯫ ꯀ꯭ꯋꯥꯒ ꯆꯞꯄꯦ, ꯁꯣꯔꯣꯛꯇꯒ ꯆꯠꯂꯤ, ꯏꯃꯥꯅ ꯁꯤꯗ ꯇꯨꯝꯃꯒ ꯂꯩ꯫ ꯃꯤ ꯀꯜꯂꯤꯌꯦ ꯏꯃꯥꯕꯣꯛꯇꯤ꯫ ꯀꯜꯂꯝꯒꯅꯤ꯫ ꯌꯦꯂꯥꯀꯥꯏ ꯕꯣꯛ ꯆꯠꯂꯤꯕ꯫ ꯃꯁꯥꯗꯤ ꯁꯦꯡꯕꯖꯥꯠꯅꯤ ꯏꯃꯥꯕꯣꯛꯁꯦ꯫ ꯑꯩꯈꯣꯏ ꯃꯥꯅ ꯇꯨꯝꯗꯅ ꯂꯩꯊꯣꯛꯑꯦ, ꯁꯣꯟꯗꯅ꯫ ꯍꯌꯦꯡꯗꯩꯗꯤ ꯀꯜꯂꯅꯤ꯫ ꯀꯟꯒꯗ꯭ꯔꯥ? ꯀꯜꯂꯣꯏꯗ꯫ ꯀꯜꯂꯣꯏꯗ꯭ꯔꯣ? ꯀꯜꯂꯣꯏ꯫ ꯃꯥꯏꯗꯨꯁꯨ ꯄꯤꯛꯁꯟꯈ꯭ꯔꯕ ꯀꯩꯅꯣꯝ ꯇꯧꯔꯦ꯫ ꯇꯨꯝꯃꯣ, ꯇꯨꯝꯃꯣ꯫ ꯇꯨꯝꯕ ꯌꯥꯔꯣꯏ꯫ ꯁꯨꯝ ꯍꯤꯞꯄꯅꯦ, ꯍꯤꯞꯄ꯫ ꯁꯨꯝ ꯍꯤꯞꯄꯅꯦꯕ꯫ ꯃꯤꯠ ꯎꯏꯁꯜꯂꯒ ꯇꯨꯝꯕ ꯅꯠꯇꯦꯕ꯫ ꯃꯤꯠ ꯎꯏꯁꯜꯂ ꯂꯥꯛꯄꯗꯣ ꯆꯥꯛ ꯏꯟꯁꯥꯡꯒ ꯆꯥꯕꯗꯅꯦ ꯍꯩꯅꯗꯦꯕ꯫ ꯁꯤꯅ ꯀꯅꯥ ꯀꯅꯥꯅꯣ ꯇꯧꯔꯤꯁꯤꯅ? ꯗꯤꯄꯥꯂꯤꯅꯦ꯫ ꯗꯤꯄꯥꯂꯤ ꯀꯥꯏ ꯂꯩꯒꯦ? ꯁꯤ ꯂꯩꯌꯦ꯫ ꯑꯣ꯫ ꯅꯪ ꯅꯅꯥꯛꯇ ꯂꯥꯛꯇ꯭ꯔꯕꯣ? ꯂꯥꯛꯇꯦꯗ, ꯑꯩ ꯇꯨꯝꯕꯅꯤꯅ꯫ ꯀꯩꯗꯧ ꯂꯥꯛꯏꯅꯣ ꯃꯥꯕꯨ? ꯏꯃꯥ, ꯁꯤꯗ ꯂꯩꯔꯤꯅꯤ ꯀꯩꯅꯣ꯫ ꯑꯣ꯫ ꯉꯁꯤꯗꯤ ꯍꯥꯎꯁꯤ ꯅꯠꯇ꯭ꯔꯣ? ꯂꯨꯄꯥ ꯂꯥꯈ 1 ꯐꯥꯎꯅꯕ꯫ ꯀꯅꯥꯒꯤ ꯍꯥꯎꯁꯤ? ꯃꯅꯤꯡꯗ꯫ ꯀꯅꯥꯅ ꯇꯧꯔꯤꯕ? ꯗꯨꯋꯥꯇ꯭ꯔꯦꯟꯗ꯫ ꯑꯣ, ꯍꯧꯖꯤꯛꯀꯥꯟꯁꯦ ꯌꯥꯝ ꯇꯧꯔꯤꯕꯣꯏ? ꯌꯥꯝ ꯇꯧꯋꯦ, ꯁꯨꯡꯐꯥꯎꯗꯤ ꯐꯥꯎꯗꯦ꯫ ꯍꯣꯏꯅꯦ, ꯐꯥꯎꯋꯦ꯫ ꯀꯅꯥꯅ ꯇꯧꯔꯤꯕ ꯑꯗꯨꯗ? ꯃꯤ ꯃꯌꯥꯝꯅ ꯈꯪꯉꯣꯏꯌꯦ ꯃꯁꯛ꯫ ꯃꯁꯛ ꯈꯪꯉꯣꯏꯕ ꯃꯤ ꯃꯌꯥꯝꯗꯣ ꯑꯩꯐꯥꯎ ꯈꯪꯗꯦ꯫ ꯅꯪ ꯆꯥꯛ ꯊꯣꯡꯉꯕꯣ? ꯊꯣꯡꯗ꯭ꯔꯤꯗ꯫ ꯆꯥꯛ ꯆꯥꯊꯣꯛꯄꯅ ꯐꯠꯇ꯭ꯔꯣ? ꯐꯩꯌꯦ꯫ ꯏꯃꯥꯗꯤ ꯐꯃꯨꯡꯗ ꯁꯨꯝ ꯂꯩꯔꯕꯅꯤꯅ ꯅꯨꯡꯉꯥꯏꯔꯝꯅꯤ꯫ ꯑꯩꯗꯤ ꯉꯥꯏꯍꯥꯛ ꯂꯩꯔꯒ ꯍꯧꯒꯠꯇꯣꯏꯅꯤꯗ꯫ ꯉꯥꯏꯍꯥꯛ ꯉꯥꯏꯍꯥꯛ ꯇꯨꯝꯕꯩ ꯋꯥꯅꯤ꯫ ꯑꯗꯨ ꯀꯥꯏ ꯆꯠꯇꯣꯏꯅꯣ ꯍꯧꯒꯠꯂꯒ? ꯑꯃꯨꯛ ꯆꯪꯉꯛꯀꯅꯤ꯫ ꯀꯥꯏ ꯆꯠꯇꯣꯏꯅꯣꯕ? ꯀꯥꯏ ꯆꯠꯂꯨꯅꯦꯒꯦ? ꯑꯩ ꯀꯣꯏꯆꯠ ꯆꯠꯄ ꯏꯇꯣꯝꯇ ꯆꯠꯄ ꯉꯝꯃꯕꯣ? ꯉꯝꯅꯤ꯫ ꯆꯩꯁꯨ ꯄꯥꯏꯒꯗ꯭ꯔꯥ? ꯄꯥꯏꯗꯦ꯫ ꯑꯩꯈꯣꯏ ꯏꯆꯦ ꯖꯥꯅꯨꯗꯣ ꯅꯪ ꯈꯪꯕ꯭ꯔꯥ? ꯈꯪꯉꯤ꯫ ꯑꯣ, ꯃꯥꯅ ꯈꯔ ꯀꯜꯂꯤ꯫ ꯀꯜꯂꯤꯗ ꯌꯥꯝꯅ ꯏꯃꯥꯕꯣꯛꯇꯤ꯫ ꯆꯥꯛꯀꯁꯤ ꯗꯃꯥ ꯗꯃꯥ ꯆꯥꯏ꯫ ꯏꯃꯥꯅ ꯁꯤꯗ ꯆꯥꯅꯤꯡꯗ꯭ꯔꯦ ꯀꯩꯝꯇ꯫ ꯆꯥꯗꯦ꯫ ꯆꯥꯛ ꯆꯥꯕꯗꯣ ꯆꯥꯅꯤꯡꯗꯦ꯫ ꯆꯥꯛ ꯆꯥꯅꯤꯡꯗ꯭ꯔꯕꯅꯤꯅ ꯐꯃꯨꯡꯗ ꯑꯗꯨꯝ ꯂꯩ ꯇꯥꯕ꯫ ꯑꯗꯨꯅꯤ꯫ ꯆꯥꯛ ꯐꯝꯕꯁꯨ ꯇꯜꯂꯦꯕ꯫ ꯇꯜꯂꯦ꯫ ꯍꯦꯛꯇ ꯍꯤꯞꯅꯤꯡꯉꯦꯕ꯫ ꯑꯗꯣ ꯁꯣꯟꯗꯅ ꯇꯧꯏ ꯅꯠꯇ꯭ꯔꯥ? ꯃꯥꯅꯦ꯫ ꯏꯃꯥꯕꯣꯛꯇꯤ ꯀꯜꯂꯦꯕ, ꯗꯨꯀꯥꯟꯗꯒ ꯅꯣꯏ ꯆꯠꯄ ꯉꯝꯃꯦꯕ꯫ ꯏꯃꯥꯕꯣꯛꯗꯤ ꯀꯔꯝꯕ? ꯏꯃꯥꯕꯣꯛ ꯌꯥꯅꯣ꯫ ꯑꯣ꯫ ꯈꯪꯗꯦꯗ, ꯅꯣꯡꯃꯇ ꯆꯠꯄꯤꯔꯗꯤ ꯐꯩ꯫ ꯆꯠꯂꯨꯁꯤꯔꯥ? ꯑꯁ, ꯀꯥꯏꯗꯩꯅꯣꯗ꯫ ꯉꯝꯒꯗ꯭ꯔꯥ ꯑꯩꯕꯨ? ꯉꯝꯅꯤ꯫ ꯉꯝꯗ꯭ꯔꯥ? ꯊꯥꯡꯒꯠꯂ ꯄꯨꯔ ꯂꯣꯏꯔꯦ ꯀꯩꯅꯣ꯫ ꯊꯥꯡꯒꯠꯂ ꯄꯨꯔ꯫ ꯊꯥꯡꯒꯠꯂꯒ ꯐꯝꯃꯦꯗꯅ꯫ ꯐꯝꯕꯗꯤ ꯉꯝꯗꯣꯏ ꯅꯠꯇ꯭ꯔꯥ ꯒꯥꯔꯤꯗ? ꯉꯝꯅꯤ꯫ ꯑꯗꯨꯒ ꯑꯥꯗꯁꯨ ꯀꯨꯝꯊꯗ꯭ꯔꯕ, ꯏꯃꯥꯕꯣꯛ ꯊꯣꯛꯑꯒ ꯌꯦꯡꯅꯔꯕ꯫ ꯌꯥꯕ꯭ꯔꯥ? ꯌꯥꯕ꯭ꯔꯣ? ꯀꯩꯅꯣ ꯍꯥꯏꯁꯤꯕꯨ? ꯌꯦꯂꯪꯀꯥꯏ ꯆꯠꯄ ꯌꯥꯕ꯭ꯔꯕ? ꯀꯗꯥꯏꯗꯩꯅꯣꯗ, ꯆꯠꯂꯔꯣꯏ꯫ ꯄꯣꯔꯒ ꯄꯨꯊꯣꯛꯑꯦꯗꯅ꯫ ꯒꯥꯔꯤ ꯃꯅꯨꯡꯗ ꯐꯝꯃꯦꯗꯅ꯫ ꯐꯝꯕꯗꯤ ꯉꯝꯗꯣꯏ ꯅꯠꯇ꯭ꯔꯣ? ꯉꯝꯅꯤ꯫ ꯑꯗꯣ ꯌꯦꯂꯪꯀꯥ ꯌꯧꯔꯒꯅꯦ, ꯏꯃꯥꯕꯣꯛꯇꯣ ꯀꯧꯔꯒꯅꯦ, ꯋꯥꯔꯤ ꯁꯥꯟꯅꯗꯣꯏꯕ꯫ ꯏꯃꯥꯕꯣꯛꯇꯨꯕꯨ ꯁꯣꯜꯂꯕꯣ? ꯁꯣꯟꯗꯦ, ꯁꯣꯟꯗꯦ, ꯃꯤ ꯗꯃꯥꯝ ꯆꯠꯂꯤ꯫ ꯑꯣ꯫ ꯃꯁꯛꯀ ꯈꯪꯉꯔꯣꯏ꯫ ꯈꯪꯉꯔꯣꯏ, ꯈꯪꯅꯤꯡꯗ꯭ꯔꯕꯣ? ꯀꯨꯏꯔꯦꯕ ꯎꯅꯗꯕ꯫ ꯏꯆꯤꯟ ꯏꯅꯥꯎꯒꯥꯁꯦ ꯅꯨꯡꯁꯤꯈ꯭ꯔ ꯄꯣꯠꯅꯤꯗ ꯏꯕꯦꯝꯃ꯫ ꯅꯨꯡꯁꯤꯗꯗꯤ ꯀꯩꯅꯣ? ꯍꯣꯏ꯫ ꯃꯣꯇꯦ, ꯇꯨꯝꯈ꯭ꯔꯕ? ꯇꯨꯝꯃꯝꯃꯅꯤ꯫ ꯇꯨꯝꯊ ꯂꯩꯔꯝꯃꯦ꯫ ꯍꯥ? ꯃꯣꯇꯦꯅꯤꯗ꯫ ꯃꯣꯇꯦ ꯇꯨꯝꯃꯕꯣ? ꯇꯨꯝꯃꯝꯃꯦ꯫ ꯍꯥ? ꯇꯨꯝꯃꯝꯃꯦ꯫ ꯅꯪꯅ ꯀꯩꯗꯧꯔꯤ? ꯐꯔꯦ, ꯐꯔꯦ, ꯇꯨꯝꯃꯁꯦ꯫ ꯋꯥꯏ ꯆꯤꯟꯅ꯫ ꯇꯨꯝꯃꯨ, ꯇꯨꯝꯃꯨ, ꯄꯣꯊꯥꯔꯣ, ꯄꯣꯊꯥꯔꯣ꯫ ꯀꯅꯥꯅ ꯇꯨꯝꯃꯨ ꯌꯥꯒꯅꯣꯗ? ꯃꯤ ꯁꯝꯕ ꯌꯥꯄꯣꯟꯇꯦ꯫ ꯃꯥ, ꯁꯤꯗ ꯅꯁꯛ ꯑꯁꯤ ꯂꯥꯛꯑꯣ꯫ ꯁꯤꯗ ꯑꯃ ꯂꯥꯛꯏꯁꯦ ꯀꯅꯥꯅꯣ? ꯃꯁꯛ ꯊꯤꯕ ꯅꯨꯄꯥ ꯑꯃ ꯂꯥꯛꯑꯦ꯫ ꯃꯥ꯫ ꯑꯥꯎ꯫ ꯃꯁꯛ ꯊꯤꯕ ꯅꯨꯄꯥꯁꯦ ꯀꯅꯥꯅꯣ? ꯀꯩꯀꯩ ꯆꯥꯔꯒꯦ ꯅꯪꯕꯨ? ꯀꯩꯝ ꯆꯥꯗ꯭ꯔꯤꯌꯣ꯫ ꯀꯩꯝ ꯆꯥꯗꯦ꯫ ꯃꯁꯛ ꯊꯤꯕ ꯅꯨꯄꯥꯁꯦ ꯀꯅꯥꯅꯣ? ꯉꯥꯒ ꯆꯥꯅꯤꯡꯗ꯭ꯔꯣ? ꯍꯥ? ꯉꯥ꯫ ꯆꯥꯅꯤꯡꯗꯦꯗ ꯉꯥꯒ꯫ ꯀꯅꯥꯅꯣꯕ ꯁꯤꯕꯣ? ꯉꯥ ꯂꯩꯕꯤꯒꯦ ꯇꯧꯕꯅꯤ, ꯅꯪ ꯆꯥꯅꯤꯡꯗꯦ ꯇꯣꯛꯑꯦ ꯑꯗꯨꯝ꯫ ꯀꯅꯥꯅꯣꯕ? ꯑꯩꯈꯣꯏ ꯀꯥꯅꯣꯅꯦꯗ꯫ ꯁꯤ ꯑꯝꯇ ꯂꯥꯛꯑꯣ, ꯁꯤ ꯅꯨꯄꯥꯁꯦ ꯃꯨꯅꯤꯟꯗ꯭ꯔꯣꯅꯦ꯫ ꯃꯨꯅꯤꯟꯗ꯭ꯔꯣ꯫ ꯈꯪꯗ꯭ꯔꯣ? ꯀꯩ ꯈꯪꯗꯅꯤꯒꯦ? ꯑꯗꯨꯅꯦ꯫ ꯏꯄꯥ ꯅꯨꯄꯥꯕꯨ꯫ ꯃꯥ ꯍꯜꯂꯛꯈ꯭ꯔꯕꯣ ꯉꯁꯤꯒꯤ? ꯍꯜꯂꯛꯑꯦ꯫ ꯁꯤꯗ ꯆꯪꯉꯛꯑꯝꯕ꯭ꯔꯣ? ꯍꯣꯏ, ꯍꯧꯖꯤꯛ ꯂꯥꯛꯑꯝꯃꯤꯗꯨꯗꯤ꯫ ꯑꯣ꯫ ꯑꯩꯅ ꯚꯥꯞ ꯑꯣꯏꯗꯕ꯫ ꯃꯥꯗꯤ ꯑꯩꯈꯣꯏꯗ ꯂꯥꯛꯁꯨ ꯂꯥꯛꯇꯦ꯫ ꯂꯥꯛꯏꯗꯨꯗꯤ꯫ ꯍꯧꯖꯤꯛ ꯂꯥꯛꯑꯝꯃꯤꯔꯣ? ꯃꯥ ꯑꯗꯨꯝ ꯆꯠꯄꯅꯦ ꯏꯃꯥꯏ ꯃꯅꯥꯛꯇ꯫ ꯑꯣ꯫ ꯏꯃꯥ ꯇꯨꯝꯃꯝꯒꯅꯤ ꯃꯥꯅ ꯂꯥꯛꯄ꯫ ꯍꯣꯏꯗ꯫ ꯃꯥꯗꯤ ꯆꯍꯤ ꯑꯍꯜ ꯑꯣꯏꯔꯕ? ꯑꯣꯏꯗ꯭ꯔꯤ꯫ ꯑꯩꯈꯣꯏꯁꯦ ꯆꯍꯤ 100 ꯃꯌꯥꯗ ꯁꯨꯔꯝꯃꯅꯤ꯫ ꯁꯨꯔꯦ꯫ 90 ꯁꯨꯗꯣꯔꯦꯕ꯫ ꯆꯍꯤ 86, 7 ꯑꯃꯨꯛ ꯁꯨꯔꯝꯃꯅꯤ꯫ ꯑꯣ꯫ ꯏꯃꯥꯕꯣ꯫ ꯁꯨꯔꯝꯃꯗ꯭ꯔꯥ? ꯁꯨꯔꯝꯃꯅꯤ꯫ ꯁꯨꯔꯝꯃꯅꯤ, ꯁꯨꯔꯝꯃꯅꯤ꯫ 85ꯃꯨꯛ, 86ꯃꯨꯛ ꯁꯨꯔꯝꯃꯅꯤ꯫ ꯍꯣꯏ, ꯁꯨꯔꯝꯃꯅꯤ꯫ ꯑꯩꯈꯣꯏ ꯌꯦꯂꯪꯀꯥꯁꯦ ꯅꯨꯡꯉꯥꯏꯀꯣ꯫ ꯅꯨꯡꯉꯥꯏ꯫ ꯏꯃꯥꯟꯅꯕꯤ ꯃꯌꯥꯝꯒ ꯂꯩꯕꯅꯦ꯫ ꯍꯧꯖꯤꯛꯇꯤ ꯂꯩꯔꯝꯃꯔꯣꯏ ꯅꯃꯥꯟꯅꯕꯤ꯫ ꯂꯩꯔꯝꯃꯔꯣꯏꯗ꯭ꯔꯥ? ꯑꯩꯈꯣꯏ ꯏꯄ꯭ꯋꯥ ꯅꯨꯄꯥꯗꯤ ꯀꯔꯤ ꯃꯃꯤꯡ ꯀꯧꯕ? ꯆꯟꯗ꯭ꯔꯀꯦꯁꯣ ꯍꯥꯏꯕ꯭ꯔꯣ? ꯃꯃꯤꯡꯗꯣ? ꯑꯗꯨꯃꯥꯏ ꯍꯥꯏꯕ ꯃꯥꯜꯂꯦ꯫ ꯃꯃꯤꯡꯗꯨ ꯑꯗꯨꯃꯥꯏ ꯍꯥꯏꯕ ꯃꯥꯜꯂꯦ꯫ ꯅꯪꯗꯤ ꯆꯥꯛ ꯆꯥꯔꯕꯣ? ꯆꯥꯗ꯭ꯔꯤ꯫ ꯊꯣꯡꯗꯤ ꯊꯣꯡ ꯂꯣꯏꯔꯕꯣ? ꯊꯣꯡꯗ꯭ꯔꯤ꯫ ꯏꯃꯥ, ꯍꯧꯖꯤꯛꯐꯥꯎ ꯆꯥꯛ ꯊꯣꯡꯗ꯭ꯔꯤꯕ? ꯆꯦꯡ ꯂꯩꯇ꯭ꯔꯦ꯫ ꯍꯥ? ꯆꯦꯡ ꯂꯩꯖꯗꯔꯦ꯫ ꯀꯩꯗꯧ ꯂꯩꯇ꯭ꯔꯤꯕ? ꯆꯦꯡ ꯈꯔ ꯄꯤꯒꯦꯔꯣ, ꯏꯃꯥ? ꯆꯦꯡꯗꯣ ꯂꯩꯔꯝꯗꯧ ꯃꯥꯟꯗꯦꯅꯦ ꯑꯩꯈꯣꯏꯗ꯫ ꯀꯩꯒꯤ? ꯑꯩꯗꯤ ꯆꯦꯡꯗꯣ ꯁꯨꯡꯄꯥꯏ ꯄꯥꯏꯗꯦꯕ꯫ ꯏꯃꯥ ꯍꯣꯏ ꯆꯦꯡ ꯌꯥꯝ ꯂꯩꯗꯨꯗꯤ꯫ ꯂꯩꯕ꯭ꯔꯣ? ꯂꯩꯅꯥ꯫ ꯂꯩꯔꯒ ꯆꯥꯎ꯫ ꯑꯩ ꯈꯔ ꯂꯧꯖꯒꯦ ꯌꯥꯕ꯭ꯔꯣ? ꯌꯥꯅꯤ, ꯌꯥꯅꯤ, ꯂꯧ꯫ ꯀꯌꯥꯝ ꯂꯧꯗꯣꯏꯅꯣ? ꯅꯪ ꯆꯥꯅꯕ ꯑꯣꯛꯄ꯫ ꯑꯩꯈꯣꯏ ꯆꯥꯛ ꯊꯣꯡꯗ꯭ꯔꯦꯕ꯫ ꯀꯩꯒꯤꯅꯣ ꯊꯣꯡꯗ꯭ꯔꯤꯁꯦ? ꯐꯧ, ꯆꯦꯡ ꯂꯩꯇꯕꯒꯤ꯫ ꯅꯣꯏ ꯏꯃꯨꯡꯁꯤꯕꯨ ꯆꯦꯡ ꯂꯩꯇꯕꯤ ꯇꯧꯕ꯭ꯔꯥꯅꯦ? ꯂꯩꯇ꯭ꯔꯦ꯫ ꯈꯔ ꯂꯧꯒꯦꯀꯣ꯫ ꯂꯧ, ꯂꯧ꯫ ꯑꯩ ꯑꯃꯨꯛ ꯆꯠꯂꯒꯦ꯫ ꯍꯥ? ꯑꯩ ꯑꯃꯨꯛ ꯆꯠꯂꯒꯦ꯫ ꯆꯠꯂꯣ, ꯆꯠꯂꯣ꯫ ꯆꯥꯛ ꯊꯣꯡꯗꯣꯛꯎꯔꯒꯦ꯫ ꯍꯣꯏ, ꯆꯥꯛ ꯊꯣꯡꯗ꯭ꯔꯤꯕꯣ? ꯊꯣꯡꯉꯣ, ꯊꯣꯡꯉꯣ꯫ ꯉꯁꯤꯗꯤ ꯍꯥꯎꯁꯤꯅꯤ꯫ ꯀꯃꯥꯏꯅ ꯇꯧꯔꯤꯅꯣ ꯍꯥꯎꯁꯤ? ꯍꯥꯎꯁꯤꯗꯤ ꯐꯥꯎꯔꯣꯏꯗ ꯑꯩꯈꯣꯏꯗꯤ ꯀꯩꯁꯨ꯫ ꯀꯅꯥ ꯐꯥꯎꯔꯕ? ꯍꯣ, ꯃꯣꯇꯦ꯫ ꯅꯪ ꯀꯗꯥꯏ ꯆꯠꯂꯒꯦ? ꯑꯩ ꯁꯤꯗ ꯂꯩꯌꯦ꯫ ꯀꯅꯥ ꯀꯅꯥ ꯂꯥꯛꯑꯝꯒꯦ? ꯀꯅꯥꯝ ꯂꯥꯛꯇꯦꯗ꯫ ꯀꯅꯥꯝ ꯂꯥꯛꯑꯝꯗ꯭ꯔꯣ? ꯂꯥꯛꯇꯦ꯫ ꯍꯧꯖꯤꯛꯇ ꯂꯥꯛꯑꯝꯕꯗꯨ ꯀꯅꯥꯅꯣ? ꯍꯥ? ꯍꯧꯖꯤꯛꯇ ꯂꯥꯛꯑꯝꯕꯗꯨ ꯀꯅꯥꯅꯣ ꯏꯅꯦ ꯃꯅꯥꯛꯇ? ꯈꯪꯗꯦ, ꯑꯩ ꯃꯁꯛ ꯎꯍꯧꯗꯦ꯫ ꯎꯍꯧꯗ꯭ꯔꯕꯣ? ꯎꯍꯧꯗꯦ꯫ ꯀꯥꯅꯣ ꯂꯥꯛꯑꯝꯗ꯭ꯔꯣ? ꯑꯪ, ꯀꯥꯅꯣ ꯂꯥꯛꯑꯦ꯫ ꯀꯥꯅꯣ ꯂꯥꯛꯏ꯫ ꯄꯣꯊꯥꯔꯣ, ꯄꯣꯊꯥꯔꯣ꯫ ꯉꯟꯇꯥꯁꯨ ꯍꯧꯒꯠꯄꯅꯤꯅ ꯅꯨꯡꯊꯤꯟꯗꯣ ꯉꯥꯏꯍꯥꯛꯇꯪ ꯇꯨꯝꯃꯣ, ꯏꯃꯥ꯫ ꯍꯣꯏ꯫ ꯑꯩꯈꯣꯏ ꯃꯥꯁꯦ ꯑꯌꯨꯛ ꯌꯥꯝ ꯉꯟꯅ ꯍꯧꯒꯠꯂꯦ, ꯄꯨꯡ 4 ꯑꯗꯨꯋꯥꯏꯗ ꯍꯧꯒꯠꯂꯦ꯫ ꯉꯁꯤꯗꯤ ꯏꯔꯨ ꯁꯦꯡꯅ ꯂꯨꯊꯣꯛꯑꯦ, ꯇꯨꯝ ꯌꯥꯗ꯭ꯔꯕꯅꯤꯅꯅꯦ ꯍꯦꯛꯇ ꯍꯧꯒꯠꯄ꯫ ꯍꯣꯏ꯫ ꯑꯗꯨꯅꯤ, ꯇꯨꯝꯕꯁꯦ ꯑꯍꯜ ꯑꯣꯏꯁꯜꯂꯗꯤ ꯇꯨꯝꯃꯨ ꯍꯦꯛꯇ ꯌꯥꯗꯖꯥꯠꯅꯤ꯫ ꯒꯨꯂꯤꯁꯨ ꯆꯥꯔꯦꯅꯦ꯫ ꯅꯨꯡꯉꯥꯏꯔꯝꯃꯅꯤ ꯉꯁꯤꯗꯤ ꯏꯔꯨꯖꯊꯣꯛꯑꯕꯅꯤꯅ꯫ ꯑꯩꯕꯨ ꯉꯁꯤ ꯏꯔꯨꯖꯕ꯭ꯔꯅꯦ? ꯂꯨꯖꯩꯌꯦ ꯉꯁꯥꯏ꯫ ꯑꯣ꯫ ꯅꯁꯨ ꯅꯨꯄꯤꯅ꯫ ꯑꯩꯈꯣꯏ ꯃꯥꯏ ꯚꯤꯗꯤꯑꯣꯁꯦ ꯌꯥꯝ ꯁꯥꯡꯉꯦ, ꯁ꯭ꯋꯥꯏꯗ ꯁꯨꯝ ꯂꯣꯏꯁꯤꯜꯂꯒꯦ꯫ ꯍꯥ? ꯚꯤꯗꯤꯑꯣꯁꯦ ꯂꯣꯏꯁꯤꯜꯂꯒꯦ, ꯕꯥꯏ ꯕꯥꯏ ꯑꯝꯇ ꯇꯧꯔꯛꯑꯣ꯫ ꯕꯥꯏ ꯕꯥꯏ꯫ ꯕꯥꯏ ꯕꯥꯏ ꯃꯌꯥꯝ꯫ ꯕꯥꯏ ꯕꯥꯏ꯫ ꯌꯥꯔꯦ, ꯌꯥꯔꯦ꯫ ꯐꯩꯖꯨꯞ ꯁꯨꯞꯆꯜꯂꯣ ꯏꯃꯥ꯫ ꯁꯨꯞꯀꯦ꯫